ꯏꯝꯐꯥꯜꯗ ꯐꯣꯡꯂꯤꯕ ꯇꯣꯉꯥꯟ ꯇꯣꯉꯥꯟꯕ ꯄꯥꯎꯆꯦꯁꯤꯡꯗ ꯀꯔꯝ ꯀꯔꯝꯕ ꯄꯥꯎꯅ ꯃꯔꯨꯑꯣꯏꯕ ꯍꯦꯗꯂꯥꯏꯟꯁꯤꯡ ꯑꯃꯁꯨꯡ ꯃꯔꯨꯑꯣꯏꯕ ꯄꯥꯎꯁꯤꯡ ꯑꯣꯏꯔꯤꯕꯒꯦ ꯍꯥꯏꯕꯗꯨ ꯃꯤꯌꯥꯝ ꯄꯨꯟꯅ ꯈꯪꯃꯤꯟꯅꯅꯕꯒꯤ ꯇꯥꯟꯖꯥ ꯑꯃꯇꯪ ꯂꯧꯖꯒꯦ꯫ ꯉꯁꯤ ꯏꯝꯐꯥꯜꯗ ꯐꯣꯡꯂꯤꯕ ꯄꯥꯎꯆꯦꯁꯤꯡꯒꯤ ꯃꯅꯨꯡꯗ ꯂꯝꯖꯤꯡꯕ ꯇꯥꯏꯝꯁꯇ ꯖꯦꯅꯤꯝꯁꯀꯤ ꯑꯦꯛꯁꯤꯗꯦꯟꯠ ꯑꯦꯟ ꯇ꯭ꯔꯣꯃꯥ ꯁꯦꯟꯇꯔ ꯃꯆꯥꯛ ꯃꯊꯨꯝ ꯂꯩꯅꯕ MOA sign ꯇꯧꯅꯈ꯭ꯔꯦ ꯍꯥꯏꯕ ꯄꯥꯎ ꯑꯁꯤꯅ ꯂꯝꯖꯤꯡꯕ ꯇꯥꯏꯝꯁꯀꯤ ꯑꯍꯥꯟꯕ ꯄꯥꯎ ꯑꯣꯏꯔꯤ꯫ ꯑꯗꯨꯒ ꯑꯇꯣꯞꯄ ꯅꯥꯀꯜ ꯑꯃꯗ ꯄꯥꯏꯅꯦꯄꯜ ꯐꯦꯁꯇꯤꯚꯦꯜꯅ ꯂꯧꯃꯤꯁꯤꯡꯒꯤ ꯊꯕꯛ ꯍꯦꯟꯒꯠꯍꯟꯅꯕ ꯉꯝꯒꯅꯤ ꯍꯥꯏꯕ ꯅꯥꯖꯃꯥ ꯍꯦꯞꯇꯨꯂꯥꯒꯤ ꯄꯥꯎ ꯑꯁꯤꯅ ꯑꯩꯈꯣꯏ ꯑꯅꯤꯁꯨꯕ ꯍꯦꯗꯂꯥꯏꯟ ꯑꯣꯏꯔꯤ꯫ ꯑꯗꯨꯒ ꯑꯇꯣꯞꯄ ꯄꯥꯎ ꯑꯃꯗꯅ ꯃꯅꯤꯄꯨꯔꯒꯤ ꯇꯔꯦꯠꯁꯨꯕ ꯏꯀꯣꯅꯣꯃꯤꯛ ꯁꯦꯟꯁꯁ 2019 ꯂꯣꯟꯆ ꯇꯧꯈ꯭ꯔꯦ꯫ ꯕꯦꯕꯤ ꯁꯅꯥꯃꯤꯁꯤ ꯋꯥꯀꯠ ꯃꯤꯐꯝ ꯈꯨꯊꯥꯡ ꯆꯔꯥ ꯍꯦꯟꯕꯒꯤ ꯈꯣꯡꯖꯪ ꯆꯪꯁꯤꯜꯂꯤ ꯍꯥꯏꯕ ꯄꯥꯎꯁꯤꯡ ꯑꯁꯤꯅ ꯑꯩꯈꯣꯏ ꯂꯝꯖꯤꯡꯕ ꯇꯥꯏꯝꯁꯀꯤ ꯐ꯭ꯔꯟꯠ ꯂꯥꯏꯟꯗ ꯐꯣꯡꯕ ꯑꯗꯨꯒꯨꯝꯂꯕ ꯃꯔꯨꯑꯣꯏꯕ ꯄꯥꯎꯁꯤꯡ ꯑꯣꯏꯔꯤ꯫ ꯑꯗꯨꯒ ꯑꯅꯤꯁꯨꯕꯗ ꯅꯍꯥꯔꯣꯜ ꯊꯧꯗꯥꯡ ꯄꯥꯎꯆꯦꯗ ꯖꯦꯅꯤꯝꯁꯇ CRSꯀꯤ ꯃꯈꯥꯗ STSꯀꯤ ꯃꯊꯧ ꯇꯥꯕ ꯏꯀ꯭ꯋꯤꯞꯃꯦꯟꯠꯁꯤꯡ ꯂꯩꯅꯕ AAIꯒ ꯂꯨꯄꯥ ꯀ꯭ꯔꯣꯔ 4 ꯂꯥꯈ 95ꯒꯤ ꯑꯦꯒ꯭ꯔꯤꯃꯦꯟꯠ ꯑꯃ ꯁꯥꯏꯟ ꯇꯧꯅꯈ꯭ꯔꯦ ꯍꯥꯏꯕ ꯄꯥꯎ ꯑꯁꯤꯅ ꯑꯩꯈꯣꯏ ꯑꯍꯥꯟꯕ ꯄꯥꯎ ꯑꯣꯏꯔꯤ꯫ ꯑꯗꯨꯒ ꯅꯥꯀꯜ ꯑꯃꯔꯣꯝꯗ ꯀꯤꯍꯣꯝ ꯊꯥꯕ ꯐꯥꯔꯃꯔꯁꯤꯡꯗ ꯁꯛꯇꯤ ꯄꯤꯒꯦ ꯍꯥꯏꯔꯕꯗꯤ ꯄꯣꯠꯊꯣꯛꯁꯤꯡꯒꯤ ꯃꯐꯝ ꯆꯥꯕ ꯃꯥꯔꯀꯦꯠ ꯊꯝꯕꯤꯕ ꯇꯉꯥꯏ ꯐꯗꯦ ꯍꯥꯏꯕ ꯒꯕꯔꯅꯔ ꯅꯥꯖꯃꯥ ꯍꯦꯞꯇꯨꯂꯥꯒꯤ ꯋꯥꯐꯝ ꯀꯣꯠ ꯇꯧꯔꯒ ꯐꯣꯡꯉꯤ꯫ ꯁꯤꯁꯤꯄꯨꯔ ꯄꯨꯂꯤꯁꯅ UPꯒꯤ ꯅꯣꯏꯗꯥꯗꯒꯤ ꯑꯉꯥꯡ ꯑꯃ ꯔꯦꯁꯀ꯭ꯌꯨ ꯇꯧꯔꯒ CWCꯗ ꯁꯤꯟꯅꯈ꯭ꯔꯦ ꯍꯥꯏꯕ ꯄꯥꯎ ꯑꯃꯁꯨ ꯌꯥꯎꯔꯤ꯫ ꯑꯗꯨꯒ ꯑꯇꯣꯞꯄ ꯄꯥꯎ ꯑꯃꯗ ꯑꯩꯈꯣꯏꯒꯤ ꯂꯧꯎ ꯁꯤꯡꯎ ꯌꯥꯕ ꯃꯐꯝꯁꯤꯡ ꯄꯣꯠꯊꯣꯛ ꯍꯦꯟꯅ ꯄꯨꯊꯣꯛꯅꯕ ꯑꯅꯧꯕ ꯁꯥꯏꯟꯇꯤꯐꯤꯛ ꯃꯦꯊꯗ ꯁꯤꯖꯤꯟꯅꯕ ꯌꯥꯏ ꯍꯥꯏꯕ ꯍꯦꯜꯊ ꯃꯤꯅꯤꯁꯇꯔꯒꯤ ꯋꯥꯐꯝ, ꯑꯗꯨꯒ ꯅꯥꯀꯜ ꯑꯃꯔꯣꯝꯗꯅ ꯏꯁꯤꯡ ꯅꯨꯡꯁꯤꯠꯀꯤ ꯈꯜ ꯀꯥꯏꯊꯔꯛꯇꯅꯕ ꯑꯃꯗꯤ ꯔꯤꯁꯣꯔꯁ ꯌꯣꯛꯈꯠꯅꯕ ꯊꯥ ꯈꯨꯗꯤꯡꯒꯤ ꯎ ꯆꯥꯔꯥ 20 20 ꯊꯥꯒꯗꯕꯅꯤ ꯍꯥꯏꯕ ꯂꯦꯠꯄꯥꯎ ꯍꯥꯎꯀꯤꯞꯀꯤ ꯑꯗꯨꯒꯨꯝꯕ ꯄꯥꯎ ꯑꯁꯤꯅ ꯅꯍꯥꯔꯣꯜ ꯊꯧꯗꯥꯡꯒꯤ ꯐ꯭ꯔꯟꯠ ꯄꯦꯖꯇ ꯌꯥꯎꯕ ꯄꯥꯎꯁꯤꯡ ꯑꯣꯏꯔꯤ꯫ ꯑꯗꯨꯒ ꯏꯔꯩꯄꯥꯛ ꯄꯥꯎꯆꯦꯗꯅ ꯀꯤꯍꯣꯝ ꯍꯦꯟꯅ ꯄꯨꯊꯣꯛꯇꯨꯅ ꯑꯦꯒ꯭ꯔꯣ ꯇꯨꯔꯤꯖꯝ ꯆꯥꯎꯈꯠꯍꯟꯅꯕ ꯑꯃꯗꯤ ꯁ꯭ꯇꯦꯠꯀꯤ ꯁꯦꯟꯃꯤꯠꯂꯣꯟ ꯐꯒꯠꯍꯟꯅꯕ ꯍꯣꯠꯅꯃꯤꯟꯅꯁꯤ ꯍꯥꯏꯕ ꯒꯕꯔꯅꯔꯒꯤ ꯋꯥꯐꯝ ꯀꯣꯠ ꯇꯧꯔꯒ ꯐꯣꯡꯉꯤ꯫ ꯑꯇꯣꯞꯄ ꯅꯥꯀꯜ ꯑꯃꯔꯣꯝꯗꯅ ꯖꯦꯅꯤꯝꯁꯀꯤ ATCꯒꯤ ꯏꯀ꯭ꯋꯤꯞꯃꯦꯟꯠ ꯂꯩꯕꯗ AAIꯒ MOU ꯏꯅꯈ꯭ꯔꯦ꯫ ꯀ꯭ꯋꯥꯂꯤꯇꯤꯗ ꯀꯅꯥꯒꯨꯝꯕ ꯑꯃꯠꯇꯒ ꯀꯝꯄ꯭ꯔꯣꯃꯥꯏꯁ ꯇꯧꯔꯣꯏꯗꯕꯅꯤ ꯍꯥꯏꯕ CMꯒꯤ ꯋꯥꯐꯝ ꯀꯣꯠ ꯇꯧꯔ ꯐꯣꯡꯉꯤ꯫ ꯑꯗꯨꯒ ꯑꯇꯣꯞꯄ ꯄꯥꯎ ꯑꯃꯗꯅ ꯖꯤꯔꯤꯕꯥꯝꯒꯤ ꯄꯥꯎꯃꯤꯁꯤꯡꯗꯁꯨ ꯃꯇꯦꯡ ꯄꯤꯕꯤꯌꯨ ꯍꯥꯏꯕ ꯑꯩꯈꯣꯏ ꯖꯤꯔꯤꯕꯥꯝꯗ ꯂꯩꯕ ꯑꯗꯨꯒꯨꯝꯂꯕ ꯄꯥꯎꯃꯤꯁꯤꯡꯒꯤ ꯑꯦꯁꯣꯁꯤꯌꯦꯁꯟꯒꯤ ꯋꯥꯐꯝ ꯄꯥꯎ ꯇꯧꯔ ꯐꯣꯡꯉꯤ꯫ ꯑꯗꯨꯒ ꯍꯨꯏꯌꯦꯟ ꯂꯥꯟꯄꯥꯎ ꯄꯥꯎꯆꯦꯗꯅ ꯃꯅꯤꯄꯨꯔ ꯁ꯭ꯇꯦꯠ ꯀꯂꯥ ꯑꯦꯀꯥꯗꯃꯤ ꯃꯨꯠꯅꯕ ꯍꯣꯠꯅꯔꯕ꯭ꯔꯥ ꯍꯥꯏꯕꯒꯤ ꯃꯤꯄꯥꯏꯕ ꯄꯣꯛꯅꯔꯦ ꯍꯥꯏꯕ ꯄꯥꯎ ꯑꯁꯤꯅ ꯑꯩꯈꯣꯏ ꯐ꯭ꯔꯟꯠ ꯂꯥꯏꯟꯗ ꯐꯣꯡꯉꯤ꯫ ꯑꯗꯨꯒ ꯑꯇꯣꯞꯄ ꯅꯥꯀꯜ ꯑꯃꯔꯣꯝꯗꯅ ꯖꯦꯅꯤꯝꯁꯀꯤ ꯇ꯭ꯔꯣꯃꯥ ꯁꯦꯟꯇꯔꯒꯤ ꯏꯀ꯭ꯋꯤꯞꯃꯦꯟꯠ ꯄ꯭ꯔꯣꯁꯤꯗꯨꯔ ꯇꯧꯅꯕꯒꯤꯗꯃꯛ MoU ꯈꯨꯌꯦꯛ ꯄꯤꯅꯈ꯭ꯔꯦ꯫ CSR ꯀꯟꯚꯦꯟꯠ ꯄꯥꯡꯊꯣꯛꯂꯒꯅꯤ ꯍꯥꯏꯕ ꯆꯤꯐ ꯃꯤꯅꯤꯁꯇꯔꯒꯤ ꯋꯥꯐꯝ ꯀꯣꯠ ꯇꯧꯏ꯫ ꯑꯗꯨꯒ ꯑꯇꯣꯞꯄ ꯑꯃꯗꯅ ꯁꯦꯞꯇꯦꯝꯕꯔ 6ꯇꯒꯤ ꯔꯦꯜꯋꯦ ꯂꯥꯏꯟ ꯀꯅꯦꯛꯁꯟ ꯊꯤꯡꯖꯤꯜꯂꯒꯅꯤ STDC ꯍꯥꯏꯕ ꯄꯥꯎ ꯑꯁꯤ ꯌꯥꯎꯔꯤ꯫ ꯑꯗꯨꯒ ꯑꯇꯣꯞꯄ ꯑꯃꯔꯣꯝꯗ ꯑꯦꯌꯥꯔꯄꯣꯔꯠ ꯗ꯭ꯔꯒ ꯀꯦꯁ, ꯀꯣꯔꯠꯅ ꯗ꯭ꯔꯒ ꯀꯟꯇ꯭ꯔꯣꯜ ꯗꯤꯄꯥꯔꯠꯃꯦꯟꯠ ꯗꯦꯜꯂꯤꯒꯤ ꯑꯣꯐꯤꯁꯥꯔ ꯑꯍꯨꯝ ꯃꯆꯤꯟ ꯍꯪꯈ꯭ꯔꯦ ꯍꯥꯏꯕ ꯄꯥꯎ ꯑꯃ, ꯑꯗꯨꯒ ꯅꯥꯀꯜ ꯑꯃꯔꯣꯝꯗꯅ ꯆꯨꯔꯆꯥꯟꯄꯨꯔꯗꯒꯤ ꯀꯤꯗꯅꯦꯞ ꯇꯧꯈꯤꯕ ꯅꯨꯄꯤ ꯃꯆꯥ ꯑꯃ ꯅꯣꯏꯗꯥꯗꯒꯤ ꯔꯦꯁꯀ꯭ꯌꯨ ꯇꯧꯔꯦ ꯍꯥꯏꯕ ꯄꯥꯎ ꯑꯁꯤꯅ ꯍꯨꯌꯦꯟꯂꯥꯟ ꯄꯥꯎ ꯄꯥꯎꯆꯦꯒꯤ ꯃꯄꯨꯡ ꯑꯣꯏꯕ ꯄꯥꯎꯁꯤꯡ ꯑꯣꯏꯔꯤ꯫ ꯑꯗꯨꯒ ꯄꯣꯛꯅꯐꯝ ꯄꯥꯎꯆꯦꯗꯅ CSRꯒꯤ ꯃꯈꯥꯗ ATC ꯖꯦꯅꯤꯝꯁꯀꯤ ꯈꯨꯠꯂꯥꯏ ꯂꯩꯅꯕ MoU sign ꯇꯧꯅꯈ꯭ꯔꯦ ꯍꯥꯏꯕ ꯄꯥꯎ ꯑꯁꯤꯅ ꯍꯦꯗꯂꯥꯏꯟ ꯑꯣꯏꯔꯦ꯫ ꯑꯗꯨꯒ ꯑꯇꯣꯞꯄꯔꯣꯝꯗꯅ ꯈꯧꯁꯥꯕꯨꯡꯗ ꯁ꯭ꯇꯦꯠꯀꯤ ꯊꯥꯛꯇ ꯀꯤꯍꯣꯝ ꯀꯨꯝꯍꯩ ꯄꯥꯡꯊꯣꯛꯈ꯭ꯔꯦ꯫ ꯍꯣꯔꯇꯤꯀꯜꯆꯔꯒꯤ ꯃꯍꯩ ꯃꯔꯣꯡ ꯊꯥꯔꯒ ꯁ꯭ꯇꯦꯠꯀꯤ ꯁꯦꯟꯃꯤꯠꯂꯣꯟ ꯍꯦꯟꯒꯠꯍꯟꯕ ꯌꯥꯒꯅꯤ ꯍꯥꯏꯕ ꯒꯕꯔꯅꯔ ꯅꯥꯖꯃꯥ ꯍꯦꯞꯇꯨꯂꯥꯒꯤ ꯋꯥꯐꯝ ꯀꯣꯠ ꯇꯧꯔꯒ ꯐꯣꯡꯉꯤ꯫ ꯑꯗꯨꯒ ꯑꯇꯣꯞꯄ ꯑꯃꯔꯣꯝꯗꯅ ꯃꯅꯤꯄꯨꯔꯒꯤ ꯕꯥꯏꯑꯣ ꯋꯦꯁ ꯕ꯭ꯔꯥꯟꯆ ꯃꯥꯂꯦꯝꯗ ꯆꯥꯡꯗꯝꯅꯕꯗ ꯌꯥꯕ ꯄꯣꯠꯊꯣꯛ ꯀꯌꯥ ꯄꯨꯊꯣꯛꯂꯦ ꯍꯥꯏꯕ ꯄꯥꯎ ꯑꯃꯁꯨ ꯌꯥꯎꯔꯤ꯫ ꯑꯗꯨꯒ ꯖꯟ ꯁꯛꯇꯤ ꯑꯚꯤꯌꯥꯟ ꯍꯧꯗꯣꯛꯈ꯭ꯔꯦ, ꯕꯦꯕꯤ ꯁꯅꯥꯃꯤꯁꯤ ꯈꯨꯊꯥꯡ ꯆꯔꯥ ꯍꯦꯜꯂꯤ, ꯋꯥꯀꯠ ꯃꯤꯐꯝ ꯑꯃꯁꯨꯡ ꯔꯦꯂꯤ ꯃꯈꯥ ꯆꯠꯊꯔꯤ ꯍꯥꯏꯕ ꯄꯥꯎꯁꯤꯡ ꯑꯁꯤꯅ ꯄꯣꯛꯅꯐꯝ ꯄꯥꯎꯆꯦꯒꯤ ꯐ꯭ꯔꯟꯠ ꯄꯦꯖꯇ ꯐꯣꯡꯕ ꯄꯥꯎꯁꯤꯡ ꯑꯣꯏꯔꯤ꯫ ꯑꯗꯨꯒ ꯁꯉꯥꯏ ꯑꯦꯛꯁꯄ꯭ꯔꯦꯁꯇꯅ ꯖꯦꯅꯤꯝꯁꯇ AAIꯅ ꯂꯨꯄꯥ ꯀ꯭ꯔꯣꯔ 4ꯒ ꯂꯥꯈ 94 ꯄꯤꯔꯒꯅꯤ ꯍꯥꯏꯕ ꯄꯥꯎ ꯑꯁꯤꯅ ꯍꯦꯗꯂꯥꯏꯟ ꯑꯣꯏꯔꯦ꯫ ꯑꯗꯨꯒ ꯑꯇꯣꯞꯄ ꯅꯥꯀꯜ ꯑꯃꯔꯣꯝꯗꯅ MUꯗ PMꯒꯤ ꯍꯦꯂꯤꯄꯦꯗ ꯀꯣꯟꯇ꯭ꯔꯦꯛꯇꯔꯗꯒꯤ ꯂꯨꯄꯥ ꯂꯥꯈ 19 ꯔꯤꯀꯣꯚꯔ ꯇꯧꯒꯗꯧꯔꯤ ꯍꯥꯏꯕ ꯄꯥꯎ ꯑꯃꯁꯨ ꯌꯥꯎꯔꯤ꯫ ꯑꯗꯨꯒ ꯑꯃꯔꯣꯝꯗꯅ ꯁꯦꯞꯇꯦꯝꯕꯔ 6ꯇꯒꯤ ꯔꯦꯜꯋꯦ ꯄ꯭ꯔꯣꯖꯦꯛ ꯊꯤꯡꯒꯗꯧꯔꯤ ꯍꯥꯏꯕ ꯄꯥꯎ ꯑꯃ ꯌꯥꯎꯔꯦ꯫ ꯑꯗꯨꯒ ꯕꯦꯕꯤ ꯁꯅꯥꯃꯤꯁꯤꯒꯤ ꯈꯣꯡꯖꯪ ꯂꯦꯞꯇꯅ ꯆꯪꯁꯤꯜꯂꯤ ꯍꯥꯏꯕ ꯄꯥꯎꯁꯤꯃꯁꯨ ꯁꯉꯥꯏ ꯑꯦꯛꯁꯄ꯭ꯔꯦꯁꯀꯤ ꯃꯃꯥꯡꯒꯤ ꯐ꯭ꯔꯟꯠ ꯄꯦꯖꯇ ꯐꯣꯡꯕ ꯄꯥꯎꯁꯤꯡ ꯑꯣꯏꯔꯤ꯫ ꯑꯗꯨꯒ ꯏꯆꯦꯜ ꯑꯦꯛꯁꯄ꯭ꯔꯦꯁꯇꯅ ꯆꯨꯔꯆꯥꯟꯄꯨꯔꯒꯤ ꯈꯧꯁꯥꯕꯨꯡꯗ 12ꯁꯨꯕ ꯁ꯭ꯇꯦꯠꯀꯤ ꯊꯥꯛꯀꯤ ꯀꯤꯍꯣꯝꯒꯤ ꯐꯦꯁꯇꯤꯚꯦꯜ ꯄꯥꯡꯊꯣꯛꯈ꯭ꯔꯦ꯫ ꯀꯤꯍꯣꯝ ꯐꯦꯁꯇꯤꯚꯦꯜ ꯆꯥꯡ ꯅꯥꯏꯅ ꯄꯥꯡꯊꯣꯛꯄꯅ ꯑꯦꯒ꯭ꯔꯣ ꯇꯨꯔꯤꯖꯝ ꯆꯥꯎꯈꯠꯍꯟꯒꯅꯤ, ꯀꯤꯍꯣꯝ ꯊꯥꯔꯤꯕ ꯂꯧꯃꯤꯁꯤꯡꯗ ꯀꯥꯟꯅꯍꯟꯒꯅꯤ ꯍꯥꯏꯕ ꯒꯣꯚꯔꯅꯔꯒꯤ ꯋꯥꯐꯝ ꯀꯣꯠ ꯇꯧꯔꯒ ꯐꯣꯡꯉꯤ꯫ ꯑꯗꯨꯒ ꯑꯇꯣꯞꯄ ꯅꯥꯀꯜ ꯑꯃꯔꯣꯝꯗꯅ ꯃꯅꯤꯄꯨꯔꯗ ꯑꯍꯥꯟꯕ CSR conclave centre 6ꯇ ꯄꯥꯡꯊꯣꯛꯂꯒꯅꯤ ꯍꯥꯏꯕ ꯆꯤꯐ ꯃꯤꯅꯤꯁꯇꯔ ꯕꯤꯔꯦꯟꯒꯤ ꯋꯥꯐꯝ ꯑꯃ ꯑꯩꯈꯣꯏ ꯄꯥꯎꯁꯤ ꯀꯣꯠ ꯇꯧꯔꯒ ꯐꯣꯡꯉꯤ꯫ ꯑꯗꯨꯒ ꯑꯇꯣꯞꯄ ꯄꯥꯎ ꯑꯃꯗꯅ BJP Manipur ꯄ꯭ꯔꯗꯦꯁꯀꯤ ꯄ꯭ꯔꯁꯤꯗꯦꯟꯠ ꯃꯤꯈꯜꯒꯤꯗꯃꯛ ꯑꯀꯟꯅꯕ ꯂꯣꯕꯤ ꯇꯧꯕ ꯍꯧꯅꯔꯦ ꯍꯥꯏꯕ ꯄꯥꯎ ꯑꯃꯁꯨ ꯌꯥꯎꯏ꯫ ꯑꯗꯨꯒ ꯑꯇꯣꯞꯄ ꯑꯃꯔꯣꯝꯗꯅ ꯁꯥꯜꯒꯤ ꯀꯨꯝꯑꯣꯜꯗ ꯈꯟꯒꯠꯂꯕ ꯁꯩꯔꯦꯡꯕ ꯁꯩꯁꯛꯄꯁꯤꯡꯗ ꯏꯀꯥꯏ ꯈꯨꯝꯅꯈ꯭ꯔꯦ ꯍꯥꯏꯕ ꯄꯥꯎ ꯑꯁꯤꯅ ꯏꯆꯦꯜ ꯑꯦꯛꯁꯄ꯭ꯔꯦꯁꯀꯤ ꯑꯩꯈꯣꯏ ꯑꯗꯨꯒꯨꯝꯕ ꯃꯔꯨꯑꯣꯏꯕ ꯄꯥꯎꯁꯤꯡ ꯑꯣꯏꯔꯤ꯫ ꯑꯗꯨꯒ ꯑꯔꯣꯏ ꯂꯣꯏꯔꯛꯄꯗ ꯁꯅꯥ ꯂꯩꯕꯥꯛ ꯄꯥꯎꯆꯦꯗꯅ ꯃꯅꯤꯄꯨꯔꯒꯤ ꯃꯦꯟꯂꯦꯟ ꯏꯟꯗꯤꯌꯥꯒꯤ ꯃꯤꯌꯥꯝꯅ ꯃꯌꯥꯏ ꯀꯥꯕ ꯗ꯭ꯔꯒ ꯂꯂꯣꯟꯐꯝ ꯑꯣꯏꯅ ꯎꯔꯦ, ꯃꯤꯆꯦꯟ ꯑꯣꯏꯈ꯭ꯔꯕ ꯁꯨꯟꯈꯣꯁꯩ ꯖꯧ IO ꯐꯥꯎꯕ ꯗ꯭ꯔꯒꯀꯤ ꯀꯦꯁꯇ ꯆꯦꯟꯅꯔꯝꯂꯦ ꯍꯥꯏꯕ ꯄꯥꯎ ꯑꯁꯤꯅ ꯍꯦꯗꯂꯥꯏꯟ ꯑꯣꯏꯔꯤ꯫ ꯑꯗꯨꯒ ꯅꯥꯀꯜ ꯑꯃꯔꯣꯝꯗꯅ ꯆꯦꯛ ꯄꯣꯁ ꯌꯥꯝꯃꯟꯕꯅ ꯃꯣꯔꯦ ꯂꯝꯕꯤꯗ ꯑꯆꯠ ꯑꯋꯣꯛꯁꯤꯡ ꯋꯥꯅꯔꯦ, ARꯒꯤ ꯆꯦꯛ ꯈꯨꯇꯧꯗ ꯃꯤꯌꯥꯝꯅ ꯈꯣꯏꯗꯧ ꯊꯤꯠꯅ ꯋꯥꯔꯧꯅꯔꯦ ꯍꯥꯏꯕ ꯄꯥꯎ ꯑꯁꯤꯅ ꯑꯩꯈꯣꯏ ꯍꯦꯗꯂꯥꯏꯟ ꯑꯣꯏꯔꯦ꯫ ꯑꯗꯨꯒ ꯑꯇꯣꯞꯄ ꯄꯥꯎꯗꯨꯅ ꯁꯦꯞꯇꯦꯝꯕꯔ 6ꯇꯒꯤ ꯈꯣꯡꯖꯪ ꯆꯪꯁꯤꯜꯂꯒꯅꯤ, STDCMꯒꯤ ꯋꯥꯐꯝ ꯑꯩꯈꯣꯏ ꯀꯣꯠ ꯇꯧꯔꯒ ꯐꯣꯡꯉꯤ꯫ ꯖꯦꯅꯤꯝꯁꯀꯤ ꯏꯀ꯭ꯋꯤꯞꯃꯦꯟ ꯂꯩꯅꯕ MOU ꯈꯨꯌꯦꯛ ꯄꯤꯅꯈ꯭ꯔꯦ ꯍꯥꯏꯕ ꯄꯥꯎ ꯑꯃꯁꯨ ꯑꯩꯈꯣꯏ ꯁꯅꯥꯂꯩꯕꯥꯛ ꯄꯥꯎꯆꯦꯒꯤ ꯐ꯭ꯔꯟꯠ ꯄꯦꯖꯇ ꯐꯣꯡꯕ ꯄꯥꯎꯆꯦꯁꯤꯡ ꯑꯣꯏꯔꯤ꯫ ꯉꯁꯤ ꯑꯁꯤꯒꯨꯝꯂꯕ ꯂꯝꯗꯝ ꯑꯁꯤꯗ ꯐꯣꯡꯂꯤꯕ ꯇꯣꯉꯥꯟ ꯇꯣꯉꯥꯟꯕ ꯄꯥꯎꯆꯦꯁꯤꯡꯒꯤ ꯐ꯭ꯔꯟꯠ ꯂꯥꯏꯟꯗ ꯌꯥꯎꯔꯤꯕ ꯃꯔꯨꯑꯣꯏꯕ ꯄꯥꯎꯁꯤꯡ ꯈꯔ ꯈꯟꯅꯅꯕꯒꯤꯗꯃꯛ ꯏꯀꯥꯏ ꯈꯨꯝꯅꯖꯔꯕ ꯄꯣꯛꯅꯐꯝ ꯄꯥꯎꯆꯦꯒꯤ ꯑꯦꯗꯤꯇꯔ A ꯔꯣꯕꯤꯟꯗ꯭ꯔꯣ ꯁꯔꯃ ꯑꯩꯈꯣꯏꯒꯤ ꯁ꯭ꯇꯨꯗꯤꯑꯣꯗ ꯂꯦꯡꯁꯤꯟꯕꯤꯗꯨꯅ ꯂꯩꯕꯤꯔꯤ꯫ ꯑꯩꯈꯣꯏ ꯇꯥꯃꯣꯕꯨꯁꯨ ꯇꯣꯝ TVꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ꯫ ꯇꯥꯃꯣ, ꯉꯁꯤ ꯏꯝꯐꯥꯜꯗ ꯐꯣꯡꯅꯔꯤꯕ ꯄꯥꯎꯆꯦꯁꯤꯡ ꯑꯁꯤꯒꯤ ꯃꯅꯨꯡꯗ ꯑꯩꯈꯣꯏ ꯉꯔꯥꯡ ꯄꯥꯡꯊꯣꯛꯈꯤꯕ ꯑꯩꯈꯣꯏꯒꯤ ꯀꯩ ꯍꯥꯏꯅꯤ ꯇꯥꯃꯣ, ꯉꯔꯥꯡ ꯑꯩꯈꯣꯏ ꯄꯥꯡꯊꯣꯛꯈꯤꯕ ꯑꯩꯈꯣꯏꯒꯤ ꯁ꯭ꯇꯦꯠ ꯂꯦꯚꯦꯜꯒꯤ ꯊꯥꯛꯇꯗꯤ ꯅꯠꯇꯕ ꯑꯩꯈꯣꯏꯒꯤ ꯈꯧꯁꯥꯕꯨꯡꯗ ꯄꯥꯡꯊꯣꯛꯈꯤꯕ ꯀꯤꯍꯣꯝ ꯐꯦꯁꯇꯤꯚꯦꯜꯗ ꯑꯩꯈꯣꯏꯒꯤ ꯃꯅꯤꯄꯨꯔꯒꯤ ꯒꯣꯚꯔꯅꯔ ꯅꯥꯖꯃꯥ ꯍꯦꯞꯇꯨꯂꯥꯅ ꯇꯣꯉꯥꯟ ꯇꯣꯉꯥꯟꯕ ꯋꯥꯐꯝꯁꯤꯡ, ꯍꯥꯏꯕꯗꯤ ꯂꯧꯃꯤꯁꯤꯡꯒꯤ ꯄꯣꯠꯊꯣꯛ ꯍꯦꯟꯅ ꯐꯒꯠꯍꯟꯅꯕ, ꯑꯗꯩ ꯀꯤꯍꯣꯝꯒꯤ ꯍꯦꯟꯅ ꯄꯨꯊꯣꯛꯂꯒꯗꯤ ꯍꯦꯟꯅ ꯑꯩꯈꯣꯏ ꯁꯦꯟꯃꯤꯠꯂꯣꯟ ꯐꯒꯠꯍꯟꯅꯕ ꯋꯥꯐꯝ ꯀꯌꯥ ꯑꯃ ꯐꯣꯡꯗꯣꯛꯏ ꯇꯥꯃꯣ꯫ ꯑꯗꯨ ꯑꯁꯤꯒꯤ ꯄꯥꯎꯁꯤꯁꯨ ꯑꯩꯈꯣꯏ ꯉꯁꯤꯒꯤ ꯐꯣꯡꯉꯤꯕ ꯄꯥꯎꯆꯦꯁꯤꯡꯗ ꯑꯌꯥꯝꯕ ꯐ꯭ꯔꯟꯠ ꯂꯥꯏꯟꯗ ꯐꯣꯡꯕ ꯄꯥꯎ ꯑꯃ ꯑꯣꯏꯔꯤ꯫ ꯇꯥꯃꯣ, ꯑꯗꯨ ꯒꯣꯚꯔꯅꯔꯅ ꯐꯣꯡꯗꯣꯛꯈꯤꯕ ꯋꯥꯐꯝꯁꯤꯡꯁꯤꯒꯤ ꯃꯅꯨꯡꯗ ꯑꯩꯈꯣꯏ ꯄꯣꯠꯊꯣꯛ ꯃꯔꯥꯡ ꯀꯥꯏꯅ ꯄꯨꯊꯣꯛꯑꯒꯁꯨ ꯑꯩꯈꯣꯏꯒꯤ ꯄꯣꯠꯊꯣꯛꯁꯤꯡ ꯑꯗꯨꯒꯤ ꯌꯣꯟꯐꯝ ꯂꯩꯇꯕꯗꯒꯤ ꯑꯋꯥꯕ ꯃꯌꯥꯝ ꯑꯃ ꯂꯧꯃꯤꯁꯤꯡꯅ ꯃꯥꯌꯣꯛꯅꯕꯒꯤ ꯑꯋꯥꯕ ꯑꯃ ꯂꯩꯔꯤ꯫ ꯁꯤꯗꯩꯗ ꯇꯥꯃꯣ ꯀꯩ ꯍꯥꯏ ꯌꯦꯡꯕꯤꯕ ꯌꯥꯒꯦ? ꯀꯤꯍꯣꯝꯒꯤꯗꯃꯛꯇꯗꯤ ꯑꯩꯈꯣꯏꯒꯤ ꯃꯣꯃꯥꯅ ꯁꯤꯟꯗꯅ ꯑꯩꯈꯣꯏꯒꯤ ꯃꯄꯥꯟꯗ ꯊꯥꯗꯣꯛꯄꯒꯤ ꯊꯧꯔꯥꯡ ꯑꯃ ꯃꯃꯥꯡ ꯆꯍꯤꯗꯒꯤ ꯍꯧꯈꯤꯕꯗꯨꯅ ꯌꯥꯝ ꯀꯟꯅ ꯃꯃꯥꯡꯉꯩꯒꯤ ꯑꯗꯨꯃꯥꯏꯅ ꯑꯩꯈꯣꯏꯒꯤ ꯌꯣꯟꯐꯝ ꯂꯩꯇꯕꯒꯤ ꯑꯋꯥꯕꯁꯦ ꯃꯃꯥꯡꯉꯩꯒꯤ ꯑꯗꯨꯃꯥꯏꯅ ꯌꯥꯝ ꯀꯟꯅ ꯃꯥꯌꯣꯛꯅꯕꯗꯤ ꯂꯩꯇ꯭ꯔꯕ꯭ꯔꯥ ꯍꯥꯏꯅ ꯑꯩꯗꯤ ꯑꯗꯨꯃꯥꯏꯅ ꯂꯧꯖꯩ꯫ ꯑꯗꯨꯒ ꯀꯤꯍꯣꯝꯁꯤ ꯑꯩꯈꯣꯏꯒꯤ ꯑꯇꯩ ꯑꯇꯩ ꯁ꯭ꯇꯦꯠꯁꯤꯡ, ꯃꯔꯨꯑꯣꯏꯅ ꯅꯣꯔꯠ ꯏꯁꯀꯤ ꯁ꯭ꯇꯦꯠꯁꯤꯡꯗꯁꯨ ꯑꯗꯨꯝ ꯌꯥꯝ ꯃꯔꯥꯡ ꯀꯥꯏꯅ ꯄꯨꯊꯣꯛꯏ꯫ ꯀꯩꯅꯣꯒꯤ ꯇ꯭ꯔꯤꯄꯨꯔꯥꯁꯨ ꯑꯗꯨꯛ ꯃꯇꯤꯛ ꯄꯨꯊꯣꯛꯄ ꯀꯤꯍꯣꯝꯒꯤ ꯄ꯭ꯔꯗꯛꯁꯦ ꯌꯥꯝ ꯌꯥꯝꯕ ꯁ꯭ꯇꯦꯠꯅꯤ꯫ ꯑꯗꯣ ꯃꯣꯏꯁꯨ ꯃꯄꯥꯟꯗ, ꯃꯣꯏꯗꯤ ꯀꯩꯅꯣꯗꯕꯨ ꯊꯥꯗꯣꯛꯏ, ꯐꯣꯔꯦꯟꯗꯕꯨ ꯊꯥꯕꯅꯤ ꯃꯣꯏꯗꯤ꯫ ꯑꯩꯈꯣꯏꯒꯤꯗ ꯀꯤꯍꯣꯝꯁꯤ ꯗꯦꯕ ꯀꯔꯃ ꯀꯩꯅꯣꯗꯁꯨ ꯑꯗꯨꯝ ꯁꯤꯖꯤꯟꯅꯔꯦ, ꯑꯩꯈꯣꯏꯒꯤ ꯍꯩꯔꯨꯛ ꯀꯩꯅꯣ ꯁꯦꯝꯕꯒꯤ꯫ ꯑꯗꯨꯒꯤ ꯃꯊꯛꯇ ꯑꯩꯈꯣꯏꯒꯤ ꯂꯣꯀꯦꯜꯒꯤ ꯑꯣꯏꯕ ꯑꯩꯈꯣꯏꯒꯤ ꯐꯨꯗ ꯏꯟꯗꯁꯇ꯭ꯔꯤ, ꯂꯩꯔꯤꯕ ꯀꯩꯅꯣꯒꯤ ꯐꯦꯛꯇꯔꯤꯁꯤꯡꯗ ꯑꯩꯈꯣꯏꯒꯤ ꯇꯣꯉꯥꯟ ꯇꯣꯉꯥꯟꯕ ꯃꯈꯜꯒꯤ ꯖꯨꯏꯁ ꯑꯣꯏꯅ, ꯀ꯭ꯌꯨꯕ ꯑꯣꯏꯅ, ꯀꯔꯤ ꯑꯣꯏꯅ ꯁꯦꯝꯕꯒꯤ, ꯄꯤꯀꯜ ꯑꯣꯏꯅ ꯀꯩꯅ ꯁꯦꯝꯕꯒꯤ ꯀꯩꯅꯣꯁꯨ ꯑꯗꯨꯝ ꯇꯧꯕ ꯂꯩꯕꯅꯤꯅ, ꯑꯗꯒꯤ ꯀꯩꯊꯦꯜꯗꯁꯨ ꯑꯗꯨꯝ ꯌꯣꯟꯅꯕ, ꯑꯗꯩ ꯃꯤꯌꯥꯝꯅꯁꯨ ꯅꯨꯡꯁꯥꯒ ꯁꯥꯕꯁꯤꯗ ꯀꯤꯍꯣꯝ ꯆꯥꯅꯤꯡꯕ ꯈꯣꯠꯅꯤꯡꯕ ꯔꯣ ꯑꯣꯏꯅꯁꯨ ꯑꯗꯨꯝ ꯆꯥꯕ, ꯑꯗꯨ ꯇꯧꯕꯅꯤꯅ ꯑꯩꯈꯣꯏꯒꯤ ꯀꯤꯍꯣꯝꯒꯤ ꯃꯥꯔꯀꯦꯠ ꯁꯤꯃꯛꯇꯤ ꯑꯩ ꯊꯣꯏꯗꯣꯛꯅ ꯑꯋꯥꯠꯄ ꯂꯩꯇꯕ꯭ꯔꯥ? ꯑꯗꯣ ꯍꯦꯟꯅ ꯄꯨꯊꯣꯛꯄꯒꯤ ꯇꯉꯥꯏ ꯐꯗꯕ ꯂꯩꯇꯕ, ꯂꯩꯕꯕꯨꯗꯤ ꯆꯨꯝꯕ, ꯃꯔꯝꯗꯤ ꯍꯦꯟꯅ ꯄꯣꯠꯊꯣꯛꯁꯤ ꯍꯦꯟꯅ ꯄꯨꯊꯣꯛꯏꯕ ꯃꯈꯩ ꯑꯥꯔꯅꯤꯡꯁꯤ ꯍꯦꯟꯒꯗꯧꯅꯤ ꯍꯥꯏꯖꯔꯤꯕ꯫ ꯑꯗꯨꯅ ꯀꯤꯍꯣꯝꯒꯤꯗꯃꯛꯇꯗꯤ ꯑꯩꯅ ꯊꯝꯖꯅꯤꯡꯉꯤꯁꯤ ꯃꯥꯔꯀꯦꯠꯀꯤ ꯄ꯭ꯔꯣꯕ꯭ꯂꯦꯝꯁꯤ ꯀꯌꯥ ꯀꯟꯅ ꯂꯩꯇꯕ ꯃꯥꯜꯂꯤ꯫ ꯑꯇꯩ ꯑꯇꯩꯒꯤꯗꯤ ꯌꯥꯝ ꯂꯩ꯫ ꯑꯗꯨ ꯍꯦꯟꯅ ꯄꯨꯊꯣꯛꯄꯒꯤ ꯇꯉꯥꯏ ꯐꯗꯕꯁꯨ ꯂꯩ꯫ ꯂꯩꯔꯤꯕ ꯑꯩꯈꯣꯏꯒꯤ ꯆꯤꯡ, ꯃꯔꯨꯑꯣꯏꯅ ꯆꯤꯡꯗ ꯌꯥꯝ ꯄꯛꯅꯩ꯫ ꯆꯤꯡꯗꯅꯤ ꯑꯩꯈꯣꯏꯒꯤ ꯀꯤꯍꯣꯝ ꯊꯥꯔꯤꯁꯦ꯫ ꯇꯝꯄꯥꯛꯀꯤ ꯏꯪꯈꯣꯜꯗ, ꯂꯧꯕꯨꯛꯇ ꯅꯠꯇꯦ ꯊꯥꯗꯣꯔꯤꯁꯦ, ꯆꯤꯡꯗ ꯊꯥꯕꯅꯤ꯫ ꯑꯗꯨꯅ ꯆꯤꯡꯒꯤ ꯂꯝꯁꯤꯗꯤ ꯃꯅꯤꯄꯨꯔꯒꯤ ꯑꯄꯨꯟꯕ ꯄꯥꯛ ꯆꯥꯎꯕꯒꯤ ꯁꯔꯨꯛ 10 ꯊꯣꯛꯄꯒꯤ 8ꯅꯤ꯫ ꯑꯗꯨꯛꯀꯤ ꯃꯇꯤꯛ ꯆꯥꯎꯈ꯭ꯔꯕ, ꯑꯗꯨꯛꯀꯤ ꯃꯇꯤꯛ ꯂꯝꯁꯤ ꯃꯔꯥꯡ ꯀꯥꯏꯕꯅꯤ ꯆꯤꯡꯗ꯫ ꯑꯗꯨꯅ ꯆꯤꯡꯒꯤ ꯑꯍꯥꯡꯕ ꯊꯥꯕ ꯌꯥꯕ ꯃꯐꯝ ꯈꯨꯗꯤꯡꯃꯛꯇ ꯀꯤꯍꯣꯝꯁꯤ ꯊꯥꯖꯤꯜꯂꯒ ꯌꯥꯝꯅ ꯃꯔꯥꯡ ꯀꯥꯏꯅ ꯄꯨꯊꯣꯛꯑꯒꯗꯤ ꯀꯤꯍꯣꯝ ꯊꯥꯔꯤꯕꯁꯤꯡꯗꯨꯒꯤ ꯀꯥꯟꯅꯕꯗ ꯅꯠꯇꯅ ꯁ꯭ꯇꯦꯠꯀꯤ ꯑꯣꯏꯅꯁꯨ ꯀꯥꯟꯅꯕ ꯌꯥꯝꯅ ꯂꯩꯒꯅꯤ ꯍꯥꯏꯅ ꯑꯩ ꯈꯟꯖꯩ꯫ ꯑꯗꯨꯅ ꯃꯔꯤ ꯂꯩꯅꯕꯁꯤꯡꯅ, ꯑꯗꯨꯒꯤ ꯀꯩꯅꯣꯕꯨ ꯑꯣꯏꯔꯕꯁꯨ, ꯑꯩꯈꯣꯏꯒꯤ NGOꯕꯨ ꯑꯣꯏꯔꯕꯁꯨ, ꯒꯚꯔꯟꯃꯦꯟꯠꯄꯨ ꯑꯣꯏꯔꯕꯁꯨ, ꯃꯔꯤ ꯂꯩꯅꯕꯁꯤꯡꯅ ꯏꯅꯤꯁꯤꯌꯦꯇꯤꯞ ꯂꯧꯕꯤꯔꯒ, ꯑꯀꯟꯕ ꯏꯅꯤꯁꯤꯌꯦꯇꯤꯞ ꯑꯃ ꯂꯧꯕꯤꯔꯒ, ꯑꯩꯈꯣꯏꯒꯤ ꯆꯤꯡꯒꯤ ꯂꯝꯁꯤꯗ ꯆꯤꯡꯃꯤꯁꯤꯡ ꯍꯧꯅꯗꯅ ꯍꯧꯗꯅ ꯄꯥꯛ ꯁꯟꯅ ꯀꯤꯍꯣꯝ ꯊꯥꯅꯕ ꯊꯧꯔꯥꯡ ꯂꯧꯈꯠꯄꯗ ꯃꯗꯨ ꯁ꯭ꯇꯦꯠꯀꯤ ꯑꯣꯏꯅ ꯌꯥꯝ ꯀꯥꯟꯅꯕ ꯑꯣꯏꯅꯦꯅ ꯑꯩ ꯈꯟꯖꯩ꯫ ꯇꯥꯃꯣ, ꯑꯗꯨꯒ ꯉꯁꯥꯏꯒꯤ ꯐꯦꯁꯇꯤꯚꯦꯜ ꯑꯗꯨꯒ ꯃꯔꯤ ꯂꯩꯅꯅ ꯉꯔꯥꯡ ꯑꯩꯈꯣꯏꯒꯤ ꯄꯥꯡꯊꯣꯛꯈꯤꯕ ꯊꯧꯔꯝꯗ ꯁꯔꯨꯛ ꯌꯥꯈꯤꯕ ꯐꯥꯔꯃꯔꯁꯤꯡꯒꯤ ꯃꯥꯏꯀꯩꯗꯒꯤꯁꯨ ꯑꯩꯈꯣꯏꯒꯤ ꯂꯩꯉꯥꯛꯀꯤ ꯃꯥꯏꯀꯩꯗꯒꯤ ꯀꯣꯜ ꯁ꯭ꯇꯣꯔꯦꯖ ꯁꯥꯍꯟꯅꯤꯡꯕꯒꯤ ꯑꯄꯥꯝꯕ ꯐꯣꯡꯗꯣꯛꯄꯁꯨ ꯄꯥꯎ ꯑꯩꯈꯣꯏ ꯀꯣꯜ ꯇꯧꯔ ꯐꯣꯡꯅꯕ ꯌꯥꯎꯏ꯫ ꯇꯥꯃꯣ, ꯁꯤꯗ ꯑꯩꯈꯣꯏ ꯂꯩꯉꯥꯛꯅꯗꯤ ꯑꯩꯈꯣꯏ ꯀꯣꯜ ꯁ꯭ꯇꯣꯔꯦꯖ ꯊꯝꯕꯒꯤ ꯄ꯭ꯂꯥꯟꯁꯤ ꯂꯧꯈꯠꯍꯟꯅꯤꯡꯕꯒꯤ ꯑꯩꯈꯣꯏ ꯃꯣꯏ ꯀꯩꯅꯣꯁꯤꯡꯗꯤ, ꯂꯧꯃꯤꯁꯤꯡꯗꯤ ꯂꯩꯔꯤꯕꯅꯤ꯫ ꯑꯗꯨ ꯁ꯭ꯇꯦꯠ ꯃꯥꯏꯀꯩꯗꯒꯤꯗꯤ ꯍꯧꯖꯤꯛ ꯉꯁꯤ ꯐꯥꯎꯕꯗ ꯑꯩꯈꯣꯏ ꯁ꯭ꯇꯦꯠꯁꯤꯒꯤ ꯑꯣꯏꯅ ꯀꯣꯜ ꯁ꯭ꯇꯣꯔꯦꯖ ꯑꯝꯇ ꯂꯩꯇ꯭ꯔꯤ꯫ ꯑꯗꯨꯅ ꯑꯩꯈꯣꯏ ꯀꯣꯜ ꯁ꯭ꯇꯣꯔꯦꯖ ꯑꯃ ꯊꯝꯕꯁꯦ ꯑꯩꯈꯣꯏ ꯃꯊꯧ ꯑꯗꯨꯃꯛ ꯇꯥꯔꯕ꯭ꯔꯥ ꯍꯥꯏꯕꯁꯤꯅꯦꯕ ꯍꯧꯖꯤꯛ ꯂꯩꯅꯔꯤꯕ ꯋꯥꯐꯝꯁꯦ꯫ ꯑꯗꯣ ꯁꯤꯒꯤ ꯃꯇꯥꯡꯗ ꯇꯥꯃꯣ ꯀꯩ ꯍꯥꯏꯕꯤꯅꯤꯡꯉꯤ? ꯀꯣꯜ ꯁ꯭ꯇꯣꯔꯦꯖꯀꯤ ꯃꯊꯧ ꯇꯥꯕꯁꯤ ꯍꯧꯖꯤꯛꯇ ꯅꯠꯇꯦ, ꯆꯍꯤ ꯀꯌꯥꯒꯤ ꯃꯃꯥꯡꯗꯒꯤ ꯇꯥꯔꯛꯑꯕꯅꯤ, ꯂꯩꯔꯛꯑꯕꯅꯤ꯫ ꯒꯚꯔꯟꯃꯦꯟꯠꯅ ꯃꯟꯇ꯭ꯔꯤ ꯄꯨꯈ꯭ꯔꯤꯗ ꯑꯃ ꯁꯥꯔꯨꯕꯁꯨ ꯂꯩꯕꯅꯦ꯫ ꯑꯗꯨꯒ ꯀꯣꯟꯅ ꯃꯟꯇ꯭ꯔꯤ ꯄꯨꯈ꯭ꯔꯤꯒꯤ ꯖꯒꯥꯁꯤ ꯑꯩꯈꯣꯏꯒꯤ ꯆꯤꯡꯃꯩꯔꯣꯡꯒꯤ ꯀꯩꯅꯣꯗꯨꯅ ꯑꯩꯈꯣꯏꯒꯤ ꯀꯦꯄꯤꯇꯦꯜ ꯄ꯭ꯔꯣꯖꯦꯛꯅ ꯃꯔꯝ ꯑꯣꯏꯔꯒ ꯗꯤꯃꯣꯂꯤꯁ ꯇꯧꯈꯤꯕ, ꯀꯩꯅꯣ ꯇꯧꯈꯤꯕ ꯄꯣꯠꯅꯤ꯫ ꯑꯗꯨꯒ ꯀꯨꯏꯔꯕꯅꯤ, ꯍꯥꯟꯅꯗꯤ ꯍꯧꯅ ꯑꯁꯤꯗ ꯁꯥꯅꯕ ꯍꯣꯠꯅꯕ ꯆꯍꯤ ꯀꯌꯥ ꯑꯃ ꯆꯪꯉꯤꯅꯤ꯫ ꯑꯗꯨꯝ ꯑꯗꯨꯅ ꯃꯇꯝꯗꯨꯒꯤ ꯑꯣꯏꯕ ꯂꯥꯏꯕꯛ ꯊꯤꯕ ꯑꯃꯅ ꯀꯣꯜ ꯁ꯭ꯇꯣꯔꯦꯖꯁꯤ ꯑꯩꯈꯣꯏ ꯄꯋꯥꯔꯒꯤ ꯐꯤꯕꯝ ꯐꯠꯇꯕꯗꯨꯅ ꯃꯔꯝ ꯑꯣꯏꯔꯒ ꯀꯣꯜ ꯁ꯭ꯇꯣꯔꯦꯖꯁꯤ ꯀꯥꯟꯅꯕ ꯃꯄꯨꯡ ꯐꯥꯅ ꯐꯪꯕ ꯉꯝꯗꯕꯒꯤ ꯀꯩꯅꯣꯁꯨ ꯂꯩꯈꯤ꯫ ꯑꯗꯨꯅ ꯃꯟꯇ꯭ꯔꯤ ꯄꯨꯈ꯭ꯔꯤꯒꯤꯗꯨ ꯏꯅꯣꯒ꯭ꯔꯦꯠ ꯇꯧꯔꯕ ꯃꯇꯨꯡꯗ ꯀꯨꯏꯅ ꯁꯤꯖꯤꯟꯅꯕ ꯌꯥꯗꯅ ꯁꯤꯖꯤꯟꯅꯗꯅ ꯂꯩ, ꯃꯔꯝꯗꯤ ꯃꯩꯅ ꯃꯔꯝ ꯑꯣꯏꯔꯒ꯫ ꯑꯗꯣ ꯍꯧꯖꯤꯛꯇꯤ ꯃꯩꯒꯤ ꯐꯤꯕꯝꯁꯨ ꯊꯣꯏꯗꯣꯛꯄ ꯀꯩꯅꯣ ꯇꯧꯗ꯭ꯔꯦ, ꯑꯌꯥꯝꯕ ꯐꯔꯦ, ꯅꯨꯡꯉꯥꯏꯔꯦ ꯍꯥꯏꯅ ꯂꯧꯅꯔꯦꯀꯣ꯫ ꯑꯗꯩ ꯃꯩꯁꯨ ꯃꯔꯥꯡ ꯀꯥꯏꯔꯦ꯫ ꯉꯁꯥꯏꯒꯤ ꯑꯩꯈꯣꯏ ꯖꯤꯔꯤ ꯂꯝꯕꯤꯗ ꯅꯧꯅ ꯑꯩꯈꯣꯏꯒꯤ ꯇ꯭ꯔꯥꯟꯁꯃꯤꯁꯟ ꯂꯥꯏꯟ ꯑꯆꯧꯕ ꯑꯃ ꯇꯤꯡꯉꯛꯄꯗꯨꯅ ꯍꯧꯖꯤꯛ ꯃꯩꯒꯤ ꯀꯩꯅꯣꯁꯤ ꯂꯩꯇꯦ꯫ ꯑꯗꯨꯒ ꯀꯣꯜ ꯁ꯭ꯇꯣꯔꯦꯖꯁꯤ ꯃꯃꯥꯡꯗ ꯇꯃꯦꯡꯂꯣꯡꯗ ꯄꯥꯡꯊꯣꯛꯄ ꯇꯃꯦꯡꯂꯣꯡꯒꯤ ꯑꯣꯔꯦꯟꯖ ꯐꯦꯁꯇꯤꯚꯦꯜ, ꯑꯗꯒꯤ ꯁꯣꯝꯗ ꯑꯟꯗ꯭ꯔꯣꯗ ꯄꯥꯡꯊꯣꯛꯄ ꯄꯥꯏꯅꯦꯄꯜ ꯐꯦꯁꯇꯤꯚꯦꯜ ꯁꯤꯅꯆꯤꯡꯕꯁꯤꯗ ꯑꯩꯈꯣꯏꯒꯤ ꯆꯤꯐ ꯃꯤꯅꯤꯁꯇꯔꯅꯕꯨ ꯑꯣꯏꯔꯁꯨ, ꯃꯟꯇ꯭ꯔꯤꯅꯕꯨ ꯑꯣꯏꯔꯁꯨ ꯀꯣꯜ ꯁ꯭ꯇꯣꯔꯦꯖ ꯁꯥꯔꯅꯤ ꯍꯥꯏꯕꯒꯤ ꯊꯥꯖꯕ ꯄꯤꯕ, ꯂꯨꯄꯥ ꯂꯥꯈ 10 ꯀꯥꯏꯊꯣꯛꯑꯦꯒ ꯍꯥꯏꯕꯒꯨꯝꯕꯗꯤ ꯂꯩꯗꯤ ꯂꯩꯈ꯭ꯔꯕꯅꯤ꯫ ꯑꯗꯨ ꯍꯧꯖꯤꯛ ꯐꯥꯎꯕꯒꯤ ꯑꯣꯏꯅ ꯁꯥꯕꯒꯤꯕꯨꯗꯤ ꯎꯗꯦ꯫ ꯑꯗꯨꯅ ꯃꯤꯌꯥꯝꯒꯤ ꯑꯄꯥꯝꯕꯁꯤ ꯆꯨꯝꯕ ꯄꯣꯠꯅꯤ꯫ ꯀꯣꯜ ꯁ꯭ꯇꯣꯔꯦꯖ ꯑꯃ ꯂꯩꯔꯒꯗꯤ ꯃꯗꯨꯗ ꯊꯝꯖꯤꯜꯂꯦ ꯍꯥꯏꯔꯒ ꯍꯌꯦꯡ ꯃꯇꯝ ꯅꯠꯇꯕꯗ ꯀꯤꯍꯣꯝꯁꯤ ꯐ꯭ꯔꯦꯁ ꯑꯣꯏꯅ ꯄꯨꯊꯣꯛꯀꯗꯣꯏꯅꯤ ꯍꯥꯏꯖꯔꯤꯕ꯫ ꯑꯗꯨꯅ ꯃꯤꯌꯥꯝꯅ ꯍꯥꯏꯔꯤꯕꯁꯤ ꯑꯆꯨꯝꯕ ꯋꯥꯐꯝꯅꯤ꯫ ꯒꯚꯔꯟꯃꯦꯟꯠꯀꯤ ꯀꯩꯅꯣꯗꯁꯨ ꯀꯣꯜ ꯁ꯭ꯇꯣꯔꯦꯖ ꯊꯝꯅꯤꯡꯕꯒꯤ ꯋꯥꯈꯜꯂꯣꯟ ꯑꯃ ꯑꯗꯨꯝ ꯂꯩ ꯍꯥꯏꯕꯁꯨ ꯑꯗꯨꯝ ꯈꯪꯉꯦ, ꯃꯥ ꯁꯥꯅꯤ ꯍꯥꯏꯔꯤꯕꯅꯤꯅ꯫ ꯑꯗꯨꯅ ꯃꯁꯤ ꯈꯔ ꯊꯨꯅ ꯑꯊꯨꯕꯗ ꯃꯦꯇꯔꯤꯌꯦꯂꯥꯏꯁ ꯇꯧꯅꯕ ꯊꯕꯛ ꯑꯣꯏꯅ ꯄꯥꯡꯊꯣꯛꯅꯕ ꯑꯩ ꯇꯛꯁꯤꯜꯍꯟꯅꯤꯡꯉꯤ꯫ ꯇꯥꯃꯣ, ꯑꯗꯣ ꯑꯇꯣꯞꯄ ꯄꯥꯎ, ꯉꯁꯤ ꯐꯣꯡꯅꯔꯤꯕ ꯄꯥꯎꯆꯦꯁꯤꯡꯗꯁꯨ ꯑꯩꯈꯣꯏ ꯁ꯭ꯇꯦꯠꯁꯤꯒꯤ ꯌꯥꯝ ꯐꯕ ꯍꯥꯏꯕ ꯇꯥꯏ, ꯑꯩꯈꯣꯏꯒꯤ CSRꯒꯤ ꯃꯈꯥꯗ ꯑꯩꯈꯣꯏ ꯖꯦꯅꯤꯝꯁꯀꯤ ꯑꯦꯛꯁꯤꯗꯦꯟ ꯇ꯭ꯔꯣꯃꯥ ꯁꯦꯟꯇꯔꯒꯤꯗꯤ ꯑꯩꯈꯣꯏ ꯁꯦꯝꯒꯠꯅꯕ, ꯈꯨꯠꯁꯨ ꯈꯨꯠꯂꯥꯏ ꯃꯌꯥꯝ ꯁꯦꯝꯒꯠꯅꯕ ꯑꯃ ꯉꯔꯥꯡ ꯑꯩꯈꯣꯏ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯒꯤ ꯀꯣꯑꯣꯄꯔꯦꯇꯤꯞꯀꯤ ꯁꯣꯁꯤꯌꯦꯜ ꯔꯦꯁꯄꯣꯟꯁꯤꯕꯤꯂꯤꯇꯤꯁꯤꯒ ꯑꯩꯈꯣꯏ ꯃꯅꯤꯄꯨꯔꯒꯤ ꯆꯤꯐ ꯃꯤꯅꯤꯁꯇꯔ ꯑꯩꯈꯣꯏ ꯑꯦꯟ ꯕꯤꯔꯦꯟꯒ ꯑꯅꯤꯒꯤ ꯃꯔꯛꯇ ꯑꯩꯈꯣꯏ ꯈꯨꯌꯦꯛ ꯄꯤꯅꯈ꯭ꯔꯦ ꯍꯥꯏꯕ ꯑꯃ ꯑꯩꯈꯣꯏ ꯄꯥꯎꯁꯤꯡ ꯂꯣꯏ ꯐꯣꯡꯉꯤ꯫ ꯃꯁꯤꯃꯛꯁꯨ ꯑꯩꯈꯣꯏ ꯁ꯭ꯇꯦꯠꯁꯤꯒꯤ ꯌꯥꯝ ꯐꯕꯅꯤ꯫ ꯑꯗꯣ ꯃꯃꯥꯡꯗꯁꯨ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯒꯤ ꯃꯈꯥꯗꯒꯤ ꯑꯩꯈꯣꯏ ꯍꯦꯜꯊ ꯃꯤꯁꯟꯗ ꯑꯩꯈꯣꯏꯒꯤ ꯁ꯭ꯇꯦꯠꯀꯤ ꯍꯦꯜꯊ ꯗꯤꯄꯥꯔꯠꯃꯦꯟꯗ ꯀꯩꯅꯣ ꯑꯩꯈꯣꯏꯒꯤ ꯑꯦꯝꯕꯨꯂꯦꯟꯁꯅꯆꯤꯡꯕ ꯄꯤꯔꯛꯄ ꯂꯩꯈ꯭ꯔꯦ ꯇꯥꯃꯣ꯫ ꯑꯗꯣ ꯍꯧꯖꯤꯛ ꯍꯥꯏꯔꯤꯕ MoU sign ꯇꯧꯅꯈꯤꯕ ꯑꯁꯤ ꯂꯨꯄꯥ ꯀꯣꯇꯤ 4,94,000ꯃꯨꯛꯅꯤ꯫ ꯑꯗꯣ ꯍꯥꯏꯔꯤꯕ ꯁꯦꯟꯐꯝꯁꯤꯡ ꯑꯁꯤꯅ ꯑꯩꯈꯣꯏ ꯁ꯭ꯇꯦꯠ ꯑꯁꯤꯒꯤ ꯑꯩꯈꯣꯏ ꯑꯃꯠꯇ ꯉꯥꯏꯔꯕ ꯑꯩꯈꯣꯏꯒꯤ ꯑꯅꯥ ꯂꯥꯌꯦꯡꯁꯪ ꯑꯣꯏꯔꯤꯕ ꯖꯦꯅꯤꯝꯁꯀꯤ ꯑꯩꯈꯣꯏ ꯑꯋꯥꯠ ꯑꯄꯥꯁꯤꯡ, ꯑꯩꯈꯣꯏꯒꯤ ꯑꯦꯛꯁꯤꯗꯦꯟ ꯇ꯭ꯔꯣꯃꯥ ꯁꯦꯟꯇꯔꯒꯤ ꯄꯣꯠꯁꯤꯡ ꯑꯁꯤ ꯂꯩꯁꯤꯜꯂꯒꯗꯤ ꯍꯦꯟꯅ ꯈꯨꯃꯥꯡ ꯆꯥꯎꯁꯤꯜꯂꯛꯄ ꯑꯩꯈꯣꯏ ꯃꯦꯗꯤꯀꯦꯜ ꯏꯟꯁꯇꯤꯇ꯭ꯌꯨꯠ ꯑꯃ ꯑꯣꯏꯒꯅꯤ ꯍꯥꯏꯕꯁꯤ ꯃꯤꯌꯥꯝꯅ ꯑꯁꯥ ꯇꯧꯅꯩ꯫ ꯑꯗꯣ ꯇꯥꯃꯣ, ꯁꯤꯗ ꯑꯩꯈꯣꯏ ꯊꯕꯛꯁꯤ ꯈꯔ ꯍꯦꯟꯅ ꯈꯨꯃꯥꯡ ꯆꯥꯎꯁꯤꯜꯂꯀꯥꯟꯗ ꯍꯦꯟꯅ ꯐꯍꯟꯅꯤꯡꯕꯒꯤ ꯑꯄꯥꯝꯕꯗꯤ ꯄ꯭ꯔꯖꯥꯁꯤꯡꯅ ꯂꯩꯅꯩꯅꯦꯕ꯫ ꯑꯗꯣ ꯇꯥꯃꯣꯒꯤ ꯃꯣꯠꯇꯤ ꯀꯩ ꯂꯩꯕꯤꯒꯦ? ꯍꯧꯖꯤꯛꯀꯤ ꯃꯇꯝꯗꯅꯦ ꯑꯩꯈꯣꯏꯒꯤ ꯀꯦꯖꯨꯋꯦꯂꯤꯇꯤꯁꯦ, ꯑꯩꯈꯣꯏꯒꯤ ꯑꯦꯛꯁꯤꯗꯦꯟ ꯑꯦꯟ ꯇ꯭ꯔꯣꯃꯥ ꯁꯦꯟꯇꯔ ꯍꯥꯏꯅ ꯑꯗꯨꯝ ꯑꯌꯥꯝꯕ ꯂꯣꯏ ꯈꯪꯅꯔꯕ꯫ ꯍꯣꯏ꯫ ꯑꯗꯨꯒ ꯉꯁꯥꯏꯒꯤ ꯖꯦꯅꯤꯝꯁꯀꯤ ꯀꯦꯖꯨꯋꯦꯂꯤꯇꯤꯁꯤꯁꯨ ꯍꯥꯟꯅ ꯖꯦꯟ ꯍꯣꯁꯄꯤꯇꯥꯜ ꯍꯥꯏꯅ ꯂꯩꯔꯤꯉꯩ ꯃꯇꯝ, ꯑꯩ 2006 ꯀꯗꯥꯏ ꯑꯣꯏꯕ ꯍꯥꯏꯅ ꯈꯜꯂꯤ, ꯑꯗꯥꯏꯗꯒꯤ ꯍꯧꯅ ꯍꯧꯖꯤꯛꯀꯤ ꯑꯩꯈꯣꯏꯒꯤ accident and trauma centre, ATC ꯑꯣꯏꯅ ꯑꯗꯨꯝ ꯈꯪꯅꯗꯅ ꯂꯥꯛꯈꯤꯕꯅꯤ꯫ ꯑꯗ ꯍꯧꯖꯤꯛ ꯂꯥꯛꯏꯕ ꯋꯥꯐꯝꯁꯤ ꯖꯦꯅꯤꯝꯁꯀꯤ ꯑꯣꯏꯅ ꯇꯣꯉꯥꯟꯕ ꯀꯩꯅꯣ ꯑꯃ, ꯌꯨꯅꯤꯠ ꯑꯃ ꯍꯧꯖꯤꯛ ꯁꯦꯝꯒꯠꯂꯦ, ꯌꯥꯝ ꯆꯥꯎꯕ ꯑꯩꯈꯣꯏꯒꯤ ꯇꯣꯉꯥꯟꯕ ꯕꯤꯜꯗꯤꯡ ꯑꯃ ꯁꯥꯗꯅ꯫ ꯃꯁꯤ ꯔꯤꯝꯁꯇ ꯂꯩꯇ꯭ꯔꯤꯕꯅꯤꯀꯣ꯫ ꯔꯤꯝꯁꯀꯤꯗꯤ ꯀꯦꯖꯨꯋꯦꯂꯤꯇꯤꯁꯤ ꯄꯨꯜꯂꯒ ꯑꯗꯨꯝ ꯂꯩꯗꯅ꯫ ꯀꯦꯖꯨꯋꯦꯂꯤꯇꯤ ꯂꯩꯔꯤꯕ ꯀꯩꯅꯣꯁꯤ, ꯁꯤꯗ ꯐꯪꯐꯝ ꯊꯣꯛꯄ ꯃꯌꯥꯝꯗꯣ ꯐꯪꯗ꯭ꯔꯤꯑꯕ꯫ ꯍꯧꯖꯤꯛ ACT, ꯀꯩꯅꯣ, ATCꯗ ꯐꯪꯗꯣꯔꯤꯁꯦ, ꯍꯦꯛꯇ ꯄꯦꯁꯦꯟ ꯑꯃ, ꯁꯤ ꯑꯦꯛꯁꯤꯗꯦꯟꯗ ꯁꯣꯛꯄ ꯄꯦꯁꯦꯟ ꯑꯃ ꯂꯥꯛꯑꯦ, ꯃꯗꯨ ꯃꯥ ꯃꯦꯖꯔ ꯑꯣꯄꯔꯦꯁꯟ ꯑꯃ ꯇꯧ ꯇꯥꯔꯒꯗꯤ ꯁꯦ OTꯗ ꯄꯨꯈꯤꯕ ꯇꯥꯔꯦ꯫ ꯅꯠꯇꯕ ꯁꯦ ꯕ꯭ꯂꯗ ꯇꯦꯁ ꯇꯧꯕꯕꯨ ꯍꯥꯏꯔꯁꯨ, ꯑꯃꯕꯨ ꯍꯥꯏꯔꯁꯨ, ꯑꯃꯕꯨ ꯍꯥꯏꯔꯁꯨ, ꯍꯦꯛꯇ ꯃꯅꯨꯡꯗꯨꯗ ꯈꯨꯗꯛ ꯈꯨꯗꯛꯀꯤ ꯑꯣꯏꯕ꯫ ꯈꯨꯗꯛꯀꯤ ꯑꯣꯏꯕꯁꯦ ꯂꯣꯏꯅꯃꯛꯁꯦ ꯍꯧꯖꯤꯛꯀꯤꯁꯤꯗ ATCꯁꯤꯗ ꯂꯩꯗꯣꯏꯅꯦꯕ꯫ ꯑꯗꯨꯒꯤꯅꯤ ꯁꯦꯝꯒꯠꯇꯣꯔꯤꯁꯦ꯫ ꯑꯗꯩꯗ ꯁ꯭ꯇꯦꯠ ꯒꯚꯔꯟꯃꯦꯟꯠꯇꯤ ꯄꯩꯁꯥ ꯁꯦꯜ ꯊꯨꯝꯒꯤ ꯐꯤꯕꯝꯁꯤ ꯀꯌꯥ ꯐꯠꯇꯕꯅꯤꯅ, ꯀꯩꯅꯣꯒꯤ ꯑꯩꯈꯣꯏꯒꯤ MLAꯒꯤ ꯂꯣꯀꯦꯜ ꯑꯦꯔꯤꯌꯥ ꯗꯦꯕꯂꯞꯃꯦꯟ ꯐꯟ ꯊꯥꯗꯣꯛꯇꯕ ꯀꯨꯏꯔꯦ ꯀꯥꯏ ꯍꯥꯏꯅꯕꯁꯨ ꯂꯩꯗꯅ, ꯄꯩꯁꯥ ꯂꯩꯇꯕꯅꯤ꯫ ꯑꯗꯨꯅ ꯂꯥꯏꯔꯕ ꯁ꯭ꯇꯦꯠ ꯑꯣꯏꯕꯅꯤꯅ ꯃꯁꯤꯒꯤ ꯁꯦꯝꯒꯠꯄꯗ ꯇꯉꯥꯏ ꯐꯗꯅ ꯆꯪꯕ ꯐꯔꯅꯤꯆꯔ, ꯏꯀ꯭ꯋꯤꯞꯃꯦꯟ ꯂꯩꯅꯅꯕ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯒꯤ ꯃꯥꯏꯀꯩꯗꯒꯤ ꯄꯩꯁꯥ ꯈꯔ ꯄꯤꯕꯤꯔꯛꯄꯁꯦ ꯁ꯭ꯇꯦꯠꯀꯤ ꯑꯣꯏꯅ ꯌꯥꯝꯅ ꯂꯥꯏꯕꯛ ꯐꯕ, ꯌꯥꯝꯅ ꯅꯨꯡꯉꯥꯏꯅꯤꯡꯉꯥꯏ ꯑꯣꯏꯕ ꯀꯩꯅꯣ ꯑꯃꯅꯦꯅ ꯑꯩꯗꯤ ꯂꯧꯖꯩ꯫ ꯑꯗꯣ ꯉꯔꯥꯡꯒꯤ MoU sign ꯇꯧꯅꯕꯁꯦ ꯃꯁꯤꯁꯨ ꯌꯥꯝ ꯃꯔꯨ ꯑꯣꯏꯕ꯫ ꯁꯣꯝꯗ ꯌꯦꯡꯉꯨꯔꯒꯗꯤ ꯁꯤ ꯂꯥꯏꯔꯕ ꯁ꯭ꯇꯦꯠꯁꯤꯗ ꯖꯦꯅꯤꯝꯁꯀꯤ ꯃꯤꯌꯥꯝꯒꯤꯅꯤ, ꯁꯤꯗ ꯀꯩꯅꯣꯝꯗ ꯂꯅꯥꯏꯒꯤ ꯅꯠꯇꯦ, ꯃꯤꯌꯥꯝꯒꯤꯅꯤ꯫ ꯁꯤꯗ ꯂꯥꯌꯦꯡꯗꯣꯏꯁꯤ ꯄ꯭ꯔꯖꯥꯅꯤ꯫ ꯑꯗꯨ ꯃꯤꯌꯥꯝꯒꯤ ꯑꯣꯏꯕ ꯀꯩꯅꯣꯒꯤ ꯑꯩꯈꯣꯏꯒꯤ ꯑꯦꯛꯁꯤꯗꯦꯟ ꯑꯦꯟ ꯇ꯭ꯔꯣꯃꯥ ꯁꯦꯟꯇꯔꯒꯤ ꯀꯩꯅꯣ ꯐꯔꯅꯤꯆꯔ ꯂꯩꯅꯕ, ꯏꯀ꯭ꯋꯤꯞꯃꯦꯟ ꯂꯩꯅꯕ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯅ ꯂꯨꯄꯥ ꯀ꯭ꯔꯣꯔ 4ꯒ ꯂꯥꯈ 90 ꯔꯣꯝ ꯄꯤꯗꯣꯔꯤ꯫ ꯃꯗꯨꯒꯤ MoU ꯑꯃ ꯁꯥꯏꯟ ꯇꯧꯅꯩ ꯀꯥꯏꯁꯦ ꯌꯥꯝ ꯏꯇꯤꯍꯥꯁꯤꯛ ꯑꯣꯏꯕ, ꯌꯥꯝ ꯃꯔꯨ ꯑꯣꯏꯕ ꯄꯣꯠ ꯑꯃ ꯑꯩ ꯑꯣꯏꯌꯦꯅ ꯂꯧꯖꯩꯌꯦꯕ꯫ ꯑꯗꯨꯒ ꯃꯁꯤꯗ ꯌꯥꯝꯅ ꯅꯨꯡꯉꯥꯏꯕ ꯑꯃꯅ, ꯁꯨꯃꯥꯏꯅ MoU sign ꯇꯧꯅꯕꯁꯦ ꯄꯥꯎꯃꯤ ꯃꯌꯥꯝ ꯌꯥꯎꯕꯁꯤ ꯏꯊꯦꯡ ꯊꯦꯡꯅꯗꯕꯅꯤ꯫ ꯉꯔꯥꯡꯗꯤ ꯄꯥꯎꯃꯤ ꯃꯌꯥꯝꯁꯨ ꯌꯥꯎꯕꯅꯦ꯫ ꯃꯁꯤ ꯊꯧꯔꯝꯁꯤ ꯌꯥꯝ ꯃꯔꯨ ꯑꯣꯏꯕ ꯊꯧꯔꯝ ꯑꯃ ꯑꯣꯏꯕꯗꯨꯅ ꯃꯔꯝ ꯑꯣꯏꯔꯒ ꯃꯁꯤ ꯄꯥꯎꯃꯤ ꯐꯥꯎ ꯌꯥꯎꯍꯟꯕ꯭ꯔꯥ ꯍꯥꯏꯅ ꯑꯩꯗꯤ ꯑꯗꯨꯃꯥꯏꯅ ꯈꯜꯂꯦꯕ꯫ ꯑꯗꯒꯤ ꯑꯇꯣꯞꯄ ꯋꯥꯐꯝ ꯑꯃꯅ, ꯑꯩꯈꯣꯏꯒꯤ ꯀꯣꯔꯄꯣꯔꯦꯠ ꯁꯦꯛꯇꯔꯗ ꯂꯩꯔꯤꯕꯁꯤꯡꯁꯦ, ꯃꯁꯤꯒꯤ ꯆꯍꯤꯒꯤ ꯑꯥꯔꯅꯤꯡ, ꯆꯍꯤꯒꯤ ꯏꯟꯀꯝꯗꯒꯤ ꯁꯝ ꯄꯥꯔꯁꯦꯟ, 2%ꯒꯨꯝꯕ ꯑꯣꯏꯕ꯭ꯔꯥ, 3%ꯒꯨꯝꯕ ꯑꯣꯏꯕ꯭ꯔꯥ, ꯈꯔꯗꯤ ꯃꯗꯨ ꯑꯩꯈꯣꯏꯒꯤ ꯁꯃꯥꯖꯒꯤ ꯑꯣꯏꯕ, ꯃꯤꯌꯥꯝꯒꯤ ꯑꯣꯏꯕ ꯌꯥꯏꯐ ꯊꯧꯔꯥꯡ ꯀꯥꯟꯅꯒꯗꯕ ꯊꯕꯛꯇ ꯊꯥꯗꯒꯗꯧꯅꯤ ꯍꯥꯏꯕ ꯅꯤꯌꯣꯝ ꯑꯃ ꯂꯩꯕꯅꯤ꯫ ꯃꯗꯨꯒꯤ ꯃꯅꯨꯡ ꯆꯟꯅ ꯑꯣꯏꯒꯅꯤ ꯑꯦꯌꯥꯔꯄꯣꯔꯠ ꯑꯣꯊꯣꯔꯤꯇꯤ ꯑꯣꯐ ꯏꯟꯗꯤꯌꯥꯅ ꯃꯁꯤꯗ ꯊꯥꯗꯔꯤꯁꯦ, ꯃꯣꯏ 2%ꯒꯤꯗꯨꯒꯤ ꯃꯅꯨꯡ ꯆꯜꯂꯒ ꯃꯃꯥꯡꯗ ꯑꯦꯝꯕꯨꯂꯦꯟꯁꯀ ꯄꯤꯔꯤꯕ꯫ ꯑꯗ ꯂꯥꯛꯆꯅꯤꯡꯉꯤꯕ ꯋꯥꯐꯝꯗꯤ, ꯑꯇꯣꯞꯄ ꯀꯣꯔꯄꯣꯔꯦꯠ ꯁꯦꯛꯇꯔꯗ ꯂꯩꯕ ꯑꯇꯩ ꯑꯇꯩ ꯃꯌꯥꯝꯅꯁꯨ ꯁꯤ ꯈꯔ ꯈꯔꯗꯪ ꯁꯨꯃꯥꯏꯅ ꯇꯧꯔꯛꯑꯒꯗꯤ, ꯃꯇꯦꯡꯁꯤ ꯄꯤꯕꯤꯔꯒꯗꯤ, ꯑꯩꯈꯣꯏꯒꯤ ꯂꯥꯏꯔꯕ ꯁ꯭ꯇꯦꯠꯁꯦ, ꯇꯧꯕꯨꯗꯤ ꯁꯤꯗ ꯌꯥꯎꯔꯤꯁꯦ ꯁꯦꯞꯇꯦꯝꯕꯔ ꯇꯥꯡ ꯀꯌꯥꯗꯅꯣ ꯑꯩꯈꯣꯏꯒꯤ ꯀꯟꯀ꯭ꯂꯦꯞ ꯑꯃ, ꯁꯦꯞꯇꯦꯝꯕꯔ ꯊꯥꯗ, ꯁꯦꯞꯇꯦꯝꯕꯔ ꯊꯥꯗ ꯀꯟꯀ꯭ꯂꯦꯞ ꯑꯃ, ꯀꯣꯔꯄꯣꯔꯦꯠ 60ꯒ ꯂꯣꯏꯅꯅ, ꯑꯗꯣ ꯃꯣꯏ ꯃꯌꯥꯝꯗꯨꯅ ꯈꯔ ꯈꯔ ꯂꯥꯈ ꯀꯔꯣꯔ ꯈꯔ ꯈꯔ ꯇꯧꯕꯤꯔꯗꯤ ꯑꯩꯈꯣꯏꯒꯤ ꯁ꯭ꯇꯦꯠꯁꯦ ꯏꯅꯥꯛ ꯈꯨꯟꯕ ꯃꯌꯥꯝ ꯑꯃꯅ ꯂꯥꯏꯔꯕ ꯑꯃ ꯌꯣꯛꯈꯠꯄ, ꯂꯥꯏꯔꯕ ꯑꯃ ꯅꯨꯡꯉꯥꯏꯍꯟꯕ ꯍꯥꯏꯁꯦ ꯑꯔꯨꯕ ꯊꯕꯛ ꯅꯠꯇꯦꯕ꯫ ꯂꯥꯏꯔꯕ ꯃꯌꯥꯝ ꯑꯃꯅ ꯇꯧꯕ ꯉꯝꯖꯗꯕꯩ ꯋꯥꯅꯤ꯫ ꯏꯅꯥꯛ ꯈꯨꯟꯕ ꯃꯌꯥꯝꯗꯨ ꯃꯥꯟꯅꯔꯒ ꯂꯥꯏꯔꯕ ꯑꯃ ꯁꯦꯝꯒꯠꯄꯗꯨꯗꯤ, ꯑꯗꯨ ꯃꯣꯏ ꯃꯌꯥꯝꯗꯨ ꯃꯥꯟꯅꯔꯒ ꯃꯅꯤꯄꯨꯔ ꯒꯚꯔꯟꯃꯦꯟꯠꯇꯨꯒꯤ ꯂꯩꯔꯤꯕ ꯑꯩꯈꯣꯏ ꯑꯋꯥꯠ ꯑꯄꯥ ꯃꯌꯥꯝꯁꯦ ꯃꯦꯟꯁꯤꯟꯕꯤꯕꯗꯨꯗꯤ ꯏꯔꯥꯏ ꯂꯥꯏꯕ ꯊꯕꯛꯅꯤ ꯍꯥꯏꯖꯔꯤꯕ꯫ ꯑꯗ ꯁꯤꯗ ꯅꯠꯇꯅ ꯑꯩꯈꯣꯏ ꯂꯣꯀꯦꯜꯒꯤ, ꯁ꯭ꯇꯦꯠꯀꯤ, ꯁꯦ ꯀꯩꯅꯣꯒꯤ ꯑꯩꯈꯣꯏꯒꯤ ꯔꯥꯖ ꯃꯦꯗꯤꯁꯤꯇꯤ ꯃꯣꯏꯁꯨ ꯇꯧꯕꯅꯤ꯫ ꯑꯩꯈꯣꯏꯒꯤ ꯁꯦ ꯅꯦꯆꯔꯦꯜ ꯀꯦꯂꯥꯃꯤꯇꯤ ꯂꯥꯛꯄꯒꯨꯝꯕ, ꯀꯔꯤꯒꯨꯝꯕ ꯀꯩꯅꯣ ꯇꯧꯕ ꯑꯁꯤꯗ ꯃꯣꯏꯁꯨ ꯉꯁꯥꯏꯒꯤ ꯀꯩꯅꯣꯁꯦ, ꯀꯣꯔꯄꯣꯔꯦꯠ ꯁꯣꯁꯤꯌꯦꯜ ꯑꯦꯁꯤꯁꯇꯦꯟꯁꯁꯦ ꯃꯣꯏꯁꯨ ꯑꯗꯨꯝ ꯄꯤꯕꯅꯤ꯫ ꯑꯗꯨꯅ ꯁꯨꯃꯥꯏꯅ ꯇꯧꯗꯅ ꯑꯩꯈꯣꯏꯒꯤ ꯂꯣꯀꯦꯜꯒꯤ ꯂꯩꯔꯤꯕ ꯑꯩꯈꯣꯏꯒꯤ ꯀꯩꯅꯣꯁꯤꯡꯗꯁꯨ ꯈꯔ ꯑꯗꯨꯁꯨ ꯑꯗꯨꯝ ꯈꯔ ꯃꯥꯡꯖꯤꯟ ꯊꯥꯕ ꯆꯪꯉꯤ꯫ ꯑꯩꯈꯣꯏꯒꯤ ꯄꯣꯠꯇꯨꯅ ꯑꯩꯈꯣꯏꯒꯤꯗꯨꯅꯁꯨ ꯑꯌꯥꯝꯕ ꯇꯧꯐꯝ ꯊꯣꯛꯏ, ꯃꯤꯒꯤꯅ ꯃꯤ ꯑꯣꯏꯔꯦ꯫ ꯑꯗꯨꯅ ꯑꯩꯈꯣꯏꯒꯤ ꯁ꯭ꯇꯦꯠꯁꯤꯒꯤ ꯂꯩꯔꯤꯕ ꯀꯣꯔꯄꯣꯔꯦꯠ ꯁꯦꯛꯇꯔꯗ ꯂꯩꯔꯤꯕ ꯀꯩꯅꯣꯁꯤꯡꯅꯁꯨ, ꯑꯩꯈꯣꯏꯒꯤ ꯀꯩꯅꯣꯁꯦ, ꯀꯣꯔꯄꯣꯔꯦꯠ ꯁꯦꯛꯇꯔꯗ ꯂꯩꯔꯤꯕꯁꯤꯡꯁꯤꯅꯁꯨ ꯑꯩꯈꯣꯏꯒꯤ ꯁ꯭ꯇꯦꯠ ꯒꯚꯔꯟꯃꯦꯟꯠꯇ ꯃꯥꯏ ꯃꯥꯒꯤ ꯑꯉꯝꯕ ꯊꯥꯛꯇ ꯁꯦꯜꯒꯤ ꯃꯇꯦꯡ ꯅꯠꯇ꯭ꯔꯒ ꯄꯣꯠꯀꯤ ꯃꯇꯦꯡ ꯑꯩ ꯄꯥꯡꯍꯟꯅꯕ ꯑꯥꯄꯤꯜꯁꯨ ꯇꯧꯖꯅꯤꯡꯉꯤ꯫ ꯃꯈꯣꯏꯅ ꯄꯥꯡꯉꯒꯗꯤ ꯑꯩꯈꯣꯏꯒꯤ ꯁꯣꯠꯊꯔꯤꯕꯁꯤꯡꯁꯤ ꯈꯔ ꯃꯈꯩꯗ ꯑꯣꯏꯔꯁꯨ ꯏꯝꯄ꯭ꯂꯤꯃꯦꯟꯇꯦꯁꯟ ꯇꯧꯕ ꯍꯦꯟꯒꯠꯄ ꯉꯝꯒꯅꯦꯕ, ꯇꯥꯃꯣꯀꯣ꯫ ꯑꯗꯣ ꯇꯥꯃꯣ, ꯑꯇꯣꯞꯄ ꯋꯥꯐꯝ ꯑꯃꯗꯅ ꯑꯩꯈꯣꯏ ꯉꯁꯤ ꯄꯥꯎꯆꯦꯁꯤꯡ ꯑꯌꯥꯝꯕꯗꯁꯨ ꯇꯣꯉꯥꯟ ꯇꯣꯉꯥꯟꯕ ꯍꯦꯗꯂꯥꯏꯟꯁꯤꯡ ꯄꯤꯔꯒ ꯑꯩꯈꯣꯏ ꯄꯥꯎꯁꯤ ꯀꯣꯠ ꯇꯧꯅꯩ꯫ ꯑꯗꯣ ꯑꯩꯈꯣꯏ ꯇꯥꯃꯣ, ꯑꯩꯈꯣꯏ ꯁꯦꯗꯨꯜ ꯇ꯭ꯔꯥꯏꯕꯁ ꯗꯤꯃꯥꯟꯁ ꯀꯃꯤꯇꯤꯅ ꯑꯩꯈꯣꯏ ꯃꯩꯇꯩꯕꯨ ꯁꯦꯗꯨꯜ ꯇ꯭ꯔꯥꯏꯕꯀꯤ ꯂꯤꯁꯇ ꯆꯜꯍꯟꯒꯗꯕꯅꯤ ꯍꯥꯏꯕ ꯗꯥꯕꯤ ꯇꯧꯔꯀꯥꯟꯗ ꯑꯩꯈꯣꯏ ꯃꯃꯥꯡ ꯊꯛꯇꯁꯨ ꯈꯣꯡꯖꯪ ꯃꯌꯥꯝ ꯑꯃ ꯆꯪꯁꯤꯟꯈꯤꯕ, ꯃꯤꯌꯥꯝꯒꯤ ꯋꯥꯐꯝ, ꯃꯤꯐꯝ ꯄꯥꯡꯊꯣꯛꯀꯥꯟꯗ ꯇꯣꯉꯥꯟ ꯇꯣꯉꯥꯟꯕ ꯋꯥꯔꯦꯞꯁꯤꯡ ꯂꯧꯈꯤꯕ ꯀꯌꯥ ꯑꯃ ꯂꯩꯈ꯭ꯔꯦ꯫ ꯑꯗꯨꯒ ꯂꯩꯉꯥꯛꯇ ꯇꯥꯜꯂꯒ ꯂꯥꯛꯄ ꯁꯦꯗꯨꯜ ꯇ꯭ꯔꯥꯏꯕꯁ ꯗꯤꯃꯥꯟꯁ ꯀꯃꯤꯇꯤꯒꯤ ꯋꯥꯐꯝꯗꯨ ꯉꯁꯤ ꯐꯥꯎꯕꯗ ꯂꯩꯉꯥꯛꯅ ꯊꯕꯛꯇ ꯑꯣꯏꯅ ꯄꯥꯡꯊꯣꯛꯇꯅ ꯂꯩꯔꯛꯄꯗꯒꯤ ꯑꯩꯈꯣꯏ ꯂꯥꯛꯂꯤꯕ ꯁꯦꯞꯇꯦꯝꯕꯔ 6ꯇꯒꯤꯗꯤ ꯑꯩꯈꯣꯏꯒꯤ ꯔꯦꯜꯋꯦ ꯄ꯭ꯔꯣꯖꯦꯛꯁꯤꯡ ꯊꯤꯡꯕꯒꯤ ꯈꯣꯡꯖꯪ ꯆꯪꯁꯤꯜꯂꯒꯅꯤ ꯍꯥꯏꯕ ꯑꯩꯈꯣꯏ ST ꯗꯤꯃꯥꯟ ꯀꯃꯤꯇꯤꯒꯤ ꯋꯥꯐꯝ ꯑꯃ ꯉꯔꯥꯡ ꯐꯣꯡꯗꯣꯛꯄ ꯄꯥꯎꯆꯦꯁꯤꯡꯗ ꯌꯥꯎꯕ ꯎꯅꯔꯦ, ꯇꯥꯃꯣ꯫ ST ꯗꯤꯃꯥꯟꯁ ꯀꯃꯤꯇꯤꯅ ꯆꯪꯁꯤꯜꯂꯛꯀꯗꯕ ꯈꯣꯡꯖꯪ ꯑꯃꯁꯨꯡ ꯃꯈꯣꯏꯅ ꯇꯥꯜꯂꯤꯕ ꯗꯥꯕꯤꯗꯨ ꯍꯧꯖꯤꯛ ꯑꯣꯏꯔꯤꯕ ꯂꯩꯉꯥꯛꯀꯤ ꯐꯤꯕꯝꯁꯤ ꯀꯔꯤ ꯑꯣꯏꯅ ꯌꯦꯡ ꯌꯥꯒꯦ, ꯇꯥꯃꯣ? ꯀꯩꯅꯣꯒꯤ ꯃꯌꯥꯝꯁꯨ ꯏꯈꯪ ꯈꯪꯅꯔꯦ, ꯑꯩꯈꯣꯏꯒꯤ ꯏꯟꯗꯤꯌꯥꯅ ꯅꯤꯡꯇꯝꯕ ꯐꯪꯉꯕ ꯃꯇꯨꯡꯗ, ꯑꯗꯨꯒꯤ ꯑꯩꯈꯣꯏꯒꯤ ꯀꯩꯅꯣꯁꯤꯡꯁꯦ, ꯑꯩꯈꯣꯏꯒꯤ ꯇꯣꯉꯥꯟ ꯇꯣꯉꯥꯟꯕ ꯐꯨꯔꯨꯞꯁꯤꯡꯁꯤꯒꯤ ꯃꯔꯛꯇꯒꯤ ꯈꯔ ꯍꯦꯟꯅ ꯁꯣꯠꯊꯕ, ꯈꯔ ꯆꯥꯎꯈꯠꯄ, ꯑꯗꯨ ꯃꯌꯥꯝꯁꯦ ꯁꯨꯝ ꯈꯟꯗꯣꯛ ꯈꯟꯖꯤꯟ ꯇꯧꯔꯒ ꯁꯦꯗꯨꯜ ꯀꯥꯁꯀꯤ, ꯁꯦꯗꯨꯜ ꯇ꯭ꯔꯥꯏꯕꯀꯤ ꯁ꯭ꯇꯦꯇꯁ ꯄꯤꯕꯁꯦ, ꯃꯁꯤꯒꯤ ꯀꯃꯤꯁꯟꯗꯨꯅ ꯏꯝꯐꯥꯜꯗ ꯂꯥꯛꯄ ꯃꯇꯝꯗ ꯑꯩꯈꯣꯏꯒꯤ ꯃꯇꯝꯗꯨꯒꯤ ꯑꯌꯥꯝꯕ ꯒꯧꯔꯤꯌꯥ ꯆꯠꯄ ꯉꯥꯛꯇꯅꯤꯀꯣ꯫ ꯃꯩꯇꯩꯒꯤ ꯀꯩꯅꯣꯒꯤ ꯌꯨꯝꯂꯩ ꯀꯩꯔꯩ ꯂꯩꯔꯤꯕ ꯃꯌꯥꯝ ꯁꯤ ꯎꯕꯗꯒꯤ, ꯁꯦ ꯒꯧꯔꯤꯌꯥ ꯙꯔꯃ ꯆꯠꯄ ꯃꯇꯝꯗꯨꯒꯤ ꯃꯩꯇꯩꯁꯤꯡꯗꯒꯤ ꯀꯩꯅꯣ ꯑꯃꯥꯡ ꯑꯁꯦꯡꯒꯤ ꯈꯪꯗꯦ, ꯐꯤꯖꯦꯠ ꯆꯥꯛꯆꯥ ꯈꯪꯗꯦ, ꯑꯩꯈꯣꯏꯒꯤ ꯑꯗꯒꯤ ꯆꯥꯕ ꯊꯛꯄ ꯈꯪꯗꯦ, ꯂꯩꯔꯤꯕ ꯃꯥꯒꯤ ꯃꯑꯣꯡ ꯃꯇꯧ ꯌꯥꯝ ꯆꯥꯎꯈꯠꯄ ꯑꯩꯈꯣꯏꯒꯤ ꯖꯥꯇꯤ ꯗꯧꯅ ꯇꯧꯕꯒꯤ ꯃꯑꯣꯡ ꯎꯕ, ꯑꯗꯨꯒꯨꯝꯕꯗꯨꯅ ꯃꯔꯝ ꯑꯣꯏꯔꯒ ꯑꯩꯈꯣꯏꯒꯤ ꯃꯩꯇꯩꯁꯤ ꯖꯦꯅꯔꯦꯜ ꯀꯦꯇꯥꯒꯣꯔꯤꯗ ꯆꯠꯈꯤꯕꯅꯤ ꯍꯥꯏꯗꯅ ꯍꯥꯏꯅꯕ ꯂꯩ, ꯆꯨꯝꯃꯝꯕꯁꯨ ꯌꯥꯏ ꯍꯥꯏꯅ ꯈꯜꯂꯤ꯫ ꯑꯗꯨꯒ ꯁꯦꯗꯨꯜ ꯀꯥꯁꯀꯤ ꯃꯇꯥꯡꯗꯁꯨ ꯋꯥꯔꯤ ꯑꯃ ꯑꯗꯨꯝ ꯂꯩ꯫ ꯑꯩꯈꯣꯏꯒꯤ ꯀꯩꯅꯣ ꯀꯥꯡꯕꯨꯗꯨ ꯁꯦꯛꯃꯥꯏꯗ ꯆꯠꯂꯒ ꯌꯦꯡꯉꯤ ꯍꯥꯏ, ꯁꯦꯛꯃꯥꯏꯒꯤ ꯂꯩꯔꯤꯕ ꯈꯣꯠꯂꯤꯕꯗꯨꯅ ꯁꯦꯗꯨꯜ ꯀꯥꯁ ꯑꯣꯏ꯫ ꯑꯗꯨ ꯑꯩꯈꯣꯏ ꯃꯩꯇꯩꯒꯤꯗꯤ ꯂꯥꯛꯏꯕ ꯀꯃꯤꯁꯟꯒꯤ ꯀꯥꯡꯕꯨꯗꯨꯅ ꯍꯛꯊꯦꯡꯅꯅ ꯎꯈꯤꯕꯁꯦ ꯑꯩꯈꯣꯏꯒꯤ ꯏꯝꯐꯥꯜ ꯃꯌꯣꯟꯗ ꯂꯩꯕ ꯄꯩꯁꯥ ꯅꯨꯡꯁꯥꯁꯨ ꯌꯥꯝ ꯄꯥꯏꯕ ꯑꯗꯨꯒꯨꯝꯕ ꯕꯥꯃꯣꯟ ꯑꯃꯒꯤ ꯌꯨꯝꯗꯅꯦꯅꯁꯨ ꯑꯩ ꯇꯥꯈꯤ꯫ ꯑꯗꯨ ꯌꯦꯡꯉꯨ, ꯉꯁꯥꯏ ꯂꯥꯏꯁꯪ ꯃꯥꯟꯇꯣꯞꯀ ꯇꯧꯗꯅ ꯃꯁꯤ ꯇꯧꯔꯤꯕ ꯐꯤꯕꯝꯗꯨ, ꯃꯗꯨꯗ ꯁꯦꯗꯨꯜ ꯇ꯭ꯔꯥꯏꯕ, ꯁꯦꯗꯨꯜ ꯀꯥꯁꯀꯤ ꯋꯥꯗꯨ ꯆꯪꯉꯨ ꯌꯥꯗꯗꯅ ꯇꯧꯕ꯭ꯔꯥ? ꯑꯩꯈꯣꯏ ꯑꯗꯨꯅ ꯃꯇꯝꯗꯨꯅ ꯃꯇꯝꯗꯨ ꯑꯣꯏꯔꯦ꯫ ꯑꯗꯒꯤ ꯍꯧꯖꯤꯛꯁꯤ ꯀꯩꯅꯣ ꯗꯤꯃꯥꯟ ꯑꯃ ꯀꯟꯅ ꯇꯧꯔꯦ꯫ ꯗꯤꯃꯥꯟ ꯇꯧꯕꯁꯤꯗ ꯌꯥꯝꯅ ꯈꯟꯅꯅꯤꯡꯉꯥꯏ ꯑꯣꯏꯕ ꯋꯥꯐꯝ ꯑꯃꯈꯛꯇꯦꯕ꯫ ꯁꯤꯗ ꯌꯥꯎꯔꯤꯕꯁꯤꯡꯁꯦ ꯑꯌꯥꯝꯕꯅ ꯑꯍꯜ ꯉꯥꯛꯇ ꯑꯣꯏꯅ ꯇꯧꯋꯦ꯫ ꯑꯗꯩ ꯉꯁꯤꯒꯤꯁꯤꯗ ꯐꯣꯇꯣꯒ ꯌꯥꯎꯅꯔꯤꯁꯦ ꯙꯤꯔꯥꯖ ꯌꯨꯝꯅꯥꯝ, ꯁꯤ ꯀꯩꯅꯣ ꯀꯨꯏꯅ ꯏꯟꯗꯁꯇ꯭ꯔꯤꯒꯤ ꯗꯤꯔꯦꯛꯇꯔ ꯑꯣꯏꯔꯝꯕ, ꯆꯍꯤ ꯀꯌꯥ ꯃꯃꯥꯡꯗ ꯔꯤꯇꯥꯌꯔ ꯇꯧꯔꯕ ꯑꯍꯜꯅꯤ꯫ ꯑꯗ ꯑꯍꯜꯁꯤꯡꯁꯤꯅ ꯇꯧꯔꯛꯏꯁꯦ ꯀꯔꯤꯒꯤꯅꯣ ꯍꯥꯏꯕꯁꯦ ꯑꯩꯈꯣꯏ ꯈꯟꯊꯅꯤꯡꯉꯥꯏ ꯑꯣꯏꯕ꯫ ꯅꯍꯥꯔꯣꯜꯁꯤꯡꯒꯤ ꯍꯦꯛꯇ ꯀꯨꯡꯀꯥꯡ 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 ꯇꯧꯕꯩ ꯋꯥꯗꯨ ꯅꯠꯇꯦꯕ ꯁꯤꯒꯤꯁꯦ꯫ ꯀꯨꯏꯅ ꯍꯤꯡꯉꯛꯑꯕ ꯇꯣꯉꯥꯟ ꯇꯣꯉꯥꯟꯕ ꯀꯩꯅꯣꯗ ꯑꯩꯈꯣꯏꯒꯤ ꯁꯤꯟꯐꯝꯗ ꯂꯩꯔꯨꯔꯕ, ꯁꯦ ꯑꯥꯔꯃꯤ ꯔꯤꯇꯥꯌꯔ ꯀꯔꯅꯦꯜ, ꯂꯦꯐꯇꯦꯅꯦꯟꯠ ꯀꯔꯅꯦꯜ ꯌꯥꯎꯔꯤ꯫ ꯌꯥꯝꯅ ꯃꯁꯛ ꯅꯥꯏꯕ ꯀꯩꯅꯣꯒꯨꯝꯕ ꯃꯌꯥꯝ ꯑꯃꯈꯛꯅ ꯄꯨꯟꯁꯤꯜꯂꯒ ꯇꯥꯜꯂꯛꯄ ꯗꯤꯃꯥꯟꯅꯦ꯫ ꯑꯗꯨ ꯃꯁꯤ ꯃꯣꯏꯅ ꯊꯦꯡꯅꯔꯛꯄ, ꯃꯣꯏꯅ ꯈꯪꯖꯕ ꯑꯩ ꯑꯣꯏꯅꯦꯅ ꯈꯜꯂꯦ꯫ ꯑꯗꯨꯒ ꯃꯣꯏ ꯃꯌꯥꯝꯁꯤ ꯌꯦꯡꯉꯨꯔꯒꯗꯤ ꯍꯧꯖꯤꯛꯀꯤ ꯀꯩꯅꯣꯁꯦ ꯑꯩ ꯃꯔꯝ ꯆꯥꯕ ꯑꯣꯏꯔꯝꯒꯗ꯭ꯔꯥ ꯍꯥꯏꯅꯕꯨ ꯑꯩ ꯊꯥꯖꯩꯌꯦ꯫ ꯉꯁꯥꯏꯒꯤ ꯁꯦꯗꯨꯜ ꯇ꯭ꯔꯥꯏꯕ ꯑꯣꯏꯐꯝ ꯊꯣꯛꯏ, ꯃꯣꯏ ꯄꯨꯈꯠꯂꯤꯕ ꯃꯌꯥꯝꯗꯨꯁꯨ ꯐꯖꯩꯗꯅ, ꯑꯩꯈꯣꯏ ꯇꯥꯔꯤꯑꯕ꯫ ꯑꯗꯣ ꯆꯨꯝꯃꯝꯕ ꯃꯔꯝ ꯆꯥꯕ ꯑꯩ ꯑꯣꯏꯒꯅꯤ ꯍꯥꯏꯅ ꯑꯩ ꯂꯧꯏ꯫ ꯑꯗ ꯑꯩꯅ ꯁꯤꯗ ꯂꯥꯛꯆꯅꯤꯡꯉꯤꯕ ꯋꯥꯐꯝꯗꯤ, ꯃꯔꯝ ꯆꯥꯔꯕꯗꯤ ꯒꯚꯔꯟꯃꯦꯟꯠꯀꯤ ꯃꯥꯏꯀꯩꯗꯒꯤ ꯇꯧꯐꯝ ꯊꯣꯛꯄꯗ ꯑꯗꯨꯝ ꯇꯧꯕꯤꯌꯨ꯫ ꯃꯔꯝ ꯆꯥꯗꯦ ꯍꯥꯏꯅ ꯈꯜꯂꯒꯅ ꯅꯣꯏꯁꯦ ꯃꯔꯝ ꯆꯥꯗꯦ, ꯌꯥꯔꯣꯏ꯫ ꯀ꯭ꯂꯤꯌꯥꯔ ꯀꯠ ꯑꯃ꯫ ꯀ꯭ꯂꯤꯌꯥꯔ ꯀꯠ ꯑꯃ꯫ ꯉꯁꯥꯏꯒꯤ ꯀ꯭ꯔꯥꯏꯇꯦꯔꯤꯌꯥ ꯑꯃꯗꯤ ꯂꯩꯔꯤꯅꯦꯕ꯫ ꯁꯦꯗꯨꯜ ꯇ꯭ꯔꯥꯏꯕ ꯑꯣꯏꯅꯕꯒꯤ ꯀ꯭ꯔꯥꯏꯇꯦꯔꯤꯌꯥꯗꯣ ꯃꯗꯨ ꯃꯅꯤꯄꯨꯔꯒꯤ ꯍꯧꯖꯤꯛ ꯂꯩꯔꯤꯕ ꯃꯩꯇꯩꯒꯤ ꯀꯩꯅꯣꯁꯤꯅ ꯐꯨꯜꯐꯤꯜ ꯇꯧꯕ꯭ꯔꯥ ꯇꯧꯗꯕ꯭ꯔꯥ, ꯁꯤ ꯑꯗꯨꯝ ꯌꯦꯡꯕꯗ ꯑꯗꯨꯝ ꯈꯪꯕ ꯄꯣꯠꯅꯤ, ꯑꯗꯨꯝ ꯈꯪꯕ ꯌꯥꯕ ꯄꯣꯠꯅꯦꯕ꯫ ꯇꯧꯕ ꯇꯥꯔꯒꯗꯤ ꯀꯩꯗꯧꯕꯒꯤ ꯑꯣꯏꯍꯜꯂꯣꯏꯗꯣꯔꯤꯅꯣ? ꯇꯧꯗ꯭ꯔꯒꯗꯤ ꯐꯨꯜꯐꯤꯜꯁꯨ ꯇꯧꯗꯕꯗꯨ ꯀꯩꯗꯧꯕꯒꯤ ꯑꯣꯏꯍꯟꯗꯣꯏꯅꯣ? ꯁꯤꯅꯤ ꯑꯩꯅ ꯌꯥꯝ ꯀ꯭ꯂꯤꯌꯥꯔ ꯑꯗꯣ ꯇꯥꯃꯣ, ꯂꯨꯔꯤꯗꯤ ꯃꯃꯥꯡꯗꯗꯤ ꯃꯌꯥꯝ ꯄꯨꯟꯅ ꯗꯤꯁꯀꯁꯟ ꯈꯟꯃꯤꯟꯅꯕ, ꯗꯦꯃꯣꯀ꯭ꯔꯦꯇꯤꯛ ꯑꯣꯏꯕ ꯈꯣꯡꯖꯪ ꯃꯌꯥꯝ ꯑꯃ ꯆꯪꯁꯤꯟꯈ꯭ꯔꯦꯕ ꯁꯦꯗꯨꯜ ꯗꯤꯃꯥꯟꯁ ꯀꯃꯤꯇꯤꯗ꯫ ꯑꯗꯣ ꯃꯣꯏꯅ ꯍꯟꯗꯛ ꯇꯧꯔꯤꯕ ꯈꯣꯡꯊꯥꯡꯁꯤ ꯁꯦꯞꯇꯦꯝꯕꯔꯒꯤ ꯇꯥꯡ 6ꯇꯒꯤꯗꯤ ꯔꯦꯜꯋꯦ ꯄ꯭ꯔꯣꯖꯦꯛꯁꯤꯡ ꯊꯤꯡꯒꯅꯤ ꯍꯥꯏꯕ ꯑꯩꯈꯣꯏꯒꯤ ꯍꯤꯡꯁꯥ ꯌꯥꯎꯕ ꯄꯣꯠ ꯑꯃ ꯈꯣꯡ ꯊꯥꯡꯖꯤꯜꯂꯛꯄ꯭ꯔꯥꯅ ꯈꯜꯂꯦꯕ꯫ ꯁꯤꯗ ꯃꯣꯏꯅ ꯇꯥꯜꯂꯛꯏꯕ ꯗꯥꯕꯤꯗꯣ ꯍꯦꯟꯅ ꯀꯟꯁꯤꯜꯂꯛꯂꯕ꯭ꯔꯥ ꯁꯤꯅꯤ ꯍꯧꯖꯤꯛ ꯌꯦꯡꯕ ꯌꯥꯔꯤꯁꯤ, ꯇꯥꯃꯣ꯫ ꯍꯥꯏꯕ ꯌꯥꯏ, ꯀꯨꯏꯔꯕ ꯗꯤꯃꯥꯟꯅꯤ꯫ ꯉꯁꯤ ꯉꯔꯥꯡ ꯆꯍꯤ ꯑꯃ ꯑꯅꯤꯁꯤ ꯂꯥꯛꯄꯁꯨ ꯅꯠꯇꯦ, ꯀꯨꯏꯔꯦ꯫ ꯔꯦꯂꯤ ꯑꯆꯧꯕ ꯑꯃ ꯆꯠꯈꯤꯕꯁꯨ ꯂꯩꯔꯦ, ꯃꯃꯥꯡꯗꯁꯨ ꯕꯟꯒ ꯇꯧꯈꯤꯕ ꯂꯩꯔꯦ꯫ ꯈꯔꯕꯨ ꯈꯥꯡꯕꯕꯨ ꯌꯥꯝ ꯀꯟꯕ ꯀꯩꯅꯣ ꯑꯣꯔꯒꯅꯥꯏꯖꯦꯁꯟ ꯂꯨꯞꯅꯦꯅ ꯂꯧꯋꯦ ꯑꯩꯗꯤ ꯃꯁꯤ꯫ ꯍꯤꯡꯁꯥꯒꯤ ꯊꯕꯛꯀꯁꯤ ꯀꯌꯥ ꯀꯟꯅ ꯇꯧꯖꯗꯕ, ꯆꯨꯝꯅ ꯁꯨꯝ ꯀꯩꯅꯣ ꯇꯧꯕ ꯈꯣꯠꯄ꯫ ꯑꯩꯈꯣꯏꯒꯤ ꯃꯃꯥꯡꯗ ꯃꯅꯤꯄꯨꯔꯤ ꯂꯣꯟꯒꯤ ꯀꯩꯅꯣ ꯗꯤꯃꯥꯟ ꯇꯧꯕꯗꯨꯁꯨ ꯑꯍꯜꯁꯤꯡꯅ ꯑꯌꯥꯝꯕ ꯁꯥꯍꯤꯇ꯭ꯌ ꯄꯔꯤꯁꯠꯀꯤ ꯀꯩꯀꯩ ꯇꯧꯏ, ꯈꯣꯡꯖꯪ ꯍꯤꯡꯁꯥ ꯅꯨꯡꯁꯥ ꯇꯧꯕꯁꯤ ꯀꯌꯥ ꯀꯟꯅ ꯇꯧꯗꯦ꯫ ꯀꯩꯅꯣꯗ ꯑꯦꯝꯁꯨꯒ ꯇꯥꯏ ꯑꯞ ꯇꯧꯅꯔꯒ ꯑꯦꯝꯁꯨꯒ ꯄꯨꯟꯅ ꯆꯪꯁꯤꯜꯂꯨ ꯀꯥꯟꯗꯗꯤ ꯍꯤꯡꯁꯥ ꯌꯥꯎꯔꯛꯇꯅ ꯃꯩ ꯊꯥꯕꯗ ꯒꯥꯔꯤ ꯆꯥꯛꯄꯗ ꯃꯤꯒ ꯂꯩꯇꯕ ꯌꯥꯎꯔꯛꯄꯅꯦꯕ꯫ ꯑꯍꯥꯟꯕꯗ ꯃꯣꯏ ꯉꯥꯛꯇ ꯆꯪꯁꯤꯜꯂꯤꯉꯩꯗꯗꯤ ꯍꯤꯡꯁꯥ ꯅꯨꯡꯁꯥ ꯇꯧꯕ, ꯕꯟ ꯅꯨꯡꯒ ꯇꯧꯕ ꯇꯧꯄꯣꯟꯇꯦꯕ꯫ ꯑꯗꯨꯅ ꯁꯨꯃꯥꯏꯅ ꯇꯧꯗꯅ ꯁꯤꯁꯨ ꯑꯗꯨꯝ ꯆꯪꯁꯤꯜꯂꯛꯄꯅꯤ꯫ ꯑꯗꯨ ꯃꯣꯏꯁꯦ ꯈꯥꯡꯕ ꯉꯝꯕꯒꯤ ꯍꯥꯏꯗꯤ ꯁ꯭ꯇꯦꯞ ꯃꯊꯪ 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 ꯂꯥꯛꯄꯗꯨꯗ ꯇꯉꯥꯏ ꯐꯗꯗꯅ ꯁꯤꯒꯤ ꯀꯩꯅꯣꯁꯤ ꯂꯥꯛꯄꯁꯨ ꯑꯣꯏꯔꯝꯕ ꯌꯥꯏꯅ ꯈꯜꯂꯤ꯫ ꯑꯗꯨꯅ ꯒꯚꯔꯟꯃꯦꯟꯅ ꯆꯤꯐ ꯃꯤꯅꯤꯁꯇꯔꯅ ꯌꯦꯡꯁꯤꯟꯒꯅꯤ ꯍꯥꯏꯈꯤꯕ, ꯊꯥꯖꯕ ꯄꯤꯕ ꯂꯩꯇꯕ ꯅꯠꯇꯦ, ꯂꯩꯗꯅ꯫ ꯃꯃꯥꯡꯒꯤ ꯑꯦꯁꯦꯝꯕ꯭ꯂꯤ ꯀꯩꯅꯣ ꯕꯖꯦꯠ ꯁꯦꯁꯟꯒꯤ ꯀꯩꯅꯣ ꯃꯅꯨꯡꯗꯁꯨ ꯆꯤꯐ ꯃꯤꯅꯤꯁꯇꯔꯅ ꯐꯣꯡꯗꯣꯛꯈꯤ ꯍꯥꯏꯕꯒꯤ ꯋꯥꯐꯝ ꯑꯗꯨꯝ ꯌꯥꯎꯔꯤ꯫ ꯑꯩꯈꯣꯏꯁꯨ ꯑꯗꯨꯝ ꯇꯥꯍꯧꯏ, ꯈꯕꯔꯗ ꯑꯗꯨꯝ ꯊꯦꯡꯅꯩ꯫ ꯑꯗꯨꯅ ꯀꯤꯕꯤꯒꯅꯨ, ꯃꯔꯝ ꯆꯥꯔꯗꯤ "ꯑꯦ, ꯅꯣꯏꯁꯦ ꯆꯨꯝꯃꯦ, ꯇꯧꯅꯤ" ꯍꯥꯏꯕꯤꯌꯨ꯫ ꯃꯔꯝ ꯆꯥꯗ꯭ꯔꯗꯤ "ꯑꯦ, ꯅꯣꯏꯁꯤ ꯌꯥꯔꯣꯏ, ꯃꯔꯝ ꯆꯥꯗꯦ, ꯀ꯭ꯔꯥꯏꯇꯦꯔꯤꯌꯥ ꯐꯨꯜꯐꯤꯜ ꯇꯧꯗꯦ", ꯁꯦꯡꯅ ꯑꯗꯨꯝ ꯍꯥꯏꯗꯣꯛꯄꯤꯌꯨ꯫ ꯑꯗ ꯌꯥꯗ꯭ꯔꯗꯤ ꯌꯥꯗꯕ ꯄꯣꯠꯇꯨ ꯌꯥꯗ꯭ꯔꯦ꯫ ꯌꯥꯍꯟꯕ ꯌꯥꯕ ꯅꯠꯇꯦ꯫ ꯌꯥꯍꯟꯕ ꯌꯥꯕ ꯅꯠꯇꯦꯕ꯫ ꯌꯥꯔꯗꯤ ꯇꯧꯐꯝ ꯊꯣꯛꯄ ꯄꯣꯠꯇꯨ ꯁꯨꯝ ꯅꯝꯁꯤꯟꯗꯕꯤꯕ ꯍꯧꯅꯗꯦꯕ꯫ ꯑꯁꯤ ꯑꯩꯅ ꯁꯔꯀꯥꯔꯒꯤ ꯃꯥꯏꯀꯩꯗꯁꯨ ꯇꯥꯃꯣ, ꯑꯩꯈꯣꯏ ꯗꯤꯃꯥꯟ ꯀꯃꯤꯇꯤꯅ ꯂꯥꯎꯊꯣꯛꯏꯕ ꯁꯦꯞꯇꯦꯝꯕꯔ 6ꯇꯒꯤ ꯔꯦꯜꯋꯦ ꯄ꯭ꯔꯣꯖꯦꯛ ꯊꯤꯡꯕ ꯍꯥꯏꯕ ꯋꯥꯐꯝ ꯑꯁꯤ ꯂꯥꯛꯇ꯭ꯔꯤꯉꯩꯗ ꯑꯃꯨꯛꯇꯪ ꯃꯥꯏꯀꯩ ꯑꯅꯤꯃꯛꯇ ꯎꯅꯔꯒ ꯀꯔꯤ ꯇꯧꯕ ꯌꯥꯒꯦꯅ ꯇꯥꯟꯅꯕ ꯑꯃꯁꯨ ꯐꯒꯗ꯭ꯔꯅ ꯈꯜꯂꯤ ꯇꯥꯃꯣ꯫ ꯑꯗꯨ ꯑꯁꯦꯡꯕꯃꯛꯅꯤ꯫ ꯇꯧꯕꯤꯒꯗꯧꯅꯤ, ꯀꯧꯕꯤꯒꯗꯧꯅꯤ, ꯋꯥꯔꯤ ꯁꯥꯕꯤꯒꯗꯧꯅꯤ꯫ ꯇꯥꯃꯣ, ꯑꯗꯨꯒ ꯑꯇꯣꯞꯄ ꯁꯉꯥꯏ ꯑꯦꯛꯁꯄ꯭ꯔꯦꯁꯇ ꯇꯣꯉꯥꯟꯕ ꯄꯥꯎ ꯑꯃꯈꯛ ꯀꯣꯠ ꯇꯧꯔꯒ ꯐꯣꯡꯉꯤ꯫ MUꯒꯤ PMꯒꯤ ꯍꯦꯂꯤꯄꯦꯗ ꯀꯣꯟꯇ꯭ꯔꯦꯛꯇꯔꯗꯒꯤ ꯂꯨꯄꯥ ꯂꯥꯈ 19 ꯔꯤꯀꯣꯚꯔ ꯇꯧꯒꯗꯧꯔꯤ ꯍꯥꯏꯕ ꯋꯥꯐꯝ ꯑꯩꯈꯣꯏ ꯀꯣꯠ ꯇꯧꯋꯦ ꯇꯥꯃꯣ꯫ ꯑꯗꯣ ꯇꯥꯃꯣ, ꯁꯤꯒꯤ ꯄꯥꯎꯁꯤ ꯌꯦꯡꯁꯤꯜꯂꯨꯔꯒꯗꯤ ꯃꯅꯤꯄꯨꯔ ꯌꯨꯅꯤꯚꯔꯁꯤꯇꯤꯗ ꯄꯥꯡꯊꯣꯛꯈꯤꯕ ꯇꯥꯃꯣ ꯑꯩꯈꯣꯏꯒꯤ ꯏꯟꯗꯤꯌꯥꯟ ꯁꯥꯏꯟꯁ ꯀꯪꯒ꯭ꯔꯦꯁ ꯍꯧꯗꯣꯛꯄꯗ ꯑꯩꯈꯣꯏ ꯄ꯭ꯔꯥꯏꯝ ꯃꯤꯅꯤꯁꯇꯔ ꯂꯥꯛꯄ ꯃꯇꯝꯗ ꯄ꯭ꯔꯥꯏꯝ ꯃꯤꯅꯤꯁꯇꯔ ꯇꯣꯡꯉꯛꯄ ꯍꯦꯂꯤꯄꯦꯗꯇꯨ ꯁꯥꯕꯗ ꯊꯥꯗꯈꯤꯕ ꯁꯦꯟꯐꯝ ꯑꯃꯁꯨꯡ ꯃꯥꯒꯤ ꯂꯝꯕꯤ ꯆꯠꯊꯣꯛ ꯆꯠꯁꯤꯟꯒꯤ ꯂꯝꯕꯤ ꯁꯦꯝꯒꯠꯄꯗ ꯄꯩꯁꯥ ꯍꯦꯟꯅ ꯄꯤꯊꯣꯛꯈ꯭ꯔꯦ ꯍꯥꯏꯕ ꯋꯥꯐꯝꯅꯤ ꯂꯥꯛꯏꯁꯦ꯫ ꯑꯗꯣ ꯍꯥꯏꯔꯤꯕ ꯊꯤꯀꯥꯗꯥꯔꯗꯨꯗ ꯂꯨꯄꯥ ꯂꯥꯈ 19 ꯍꯦꯟꯖꯤꯟꯈ꯭ꯔꯦ, ꯑꯗꯨꯗꯒꯤ ꯃꯗꯨꯗꯒꯤ ꯄꯩꯁꯥ ꯂꯧꯊꯣꯛꯑꯅꯤ ꯍꯥꯏꯕ ꯄꯥꯎꯁꯤꯃ ꯂꯥꯛꯑꯦ ꯇꯥꯃꯣ꯫ ꯑꯁꯤꯗꯤ ꯇꯥꯃꯣ ꯑꯩꯈꯣꯏꯒꯤ ꯑꯆꯧꯕ ꯃꯃꯥꯡꯗꯁꯨ ꯑꯩꯈꯣꯏ MUꯒꯤ ꯋꯥꯊꯣꯛꯁꯦ ꯆꯥꯎꯅ ꯑꯗꯨꯝ ꯂꯩꯈꯤ꯫ ꯑꯗꯣ ꯍꯧꯖꯤꯛ ꯑꯣꯏꯔꯛꯏꯕ ꯐꯤꯕꯝꯁꯤꯒꯗꯤ ꯀꯩ ꯍꯥꯏꯅ ꯂꯧꯕ ꯌꯥꯒꯦ ꯇꯥꯃꯣ? ꯀꯩꯅꯣꯒꯤ ꯏꯍꯥꯟ ꯍꯥꯟꯕꯗ ꯊꯝꯖꯅꯤꯡꯕ ꯋꯥꯐꯝꯁꯦ, ꯍꯧꯖꯤꯛ ꯑꯦꯗꯃꯤꯅꯤꯁꯇ꯭ꯔꯦꯇꯔ ꯑꯣꯏꯔꯤꯕ ꯑꯩꯈꯣꯏꯒꯤ ꯖꯔꯅꯦꯜ ꯁꯤꯡꯁꯤ ꯁꯤꯒꯨꯝꯕ ꯑꯩꯈꯣꯏꯒꯤ ꯍꯥꯕꯤ ꯖꯥꯕꯤ ꯁꯦꯟꯖꯥ ꯊꯨꯝꯖꯥ ꯇꯧꯕ ꯈꯣꯠꯄ ꯐꯩꯔꯦꯡ ꯇꯨꯔꯦꯡꯒꯤ ꯊꯕꯛꯁꯦ ꯌꯥꯝꯅ ꯌꯥꯖꯗꯕ, ꯁꯤꯒꯨꯝꯕꯁꯦ ꯊꯤꯡꯕ ꯌꯥꯝ ꯄꯥꯝꯖꯕ ꯃꯤꯁꯛ ꯑꯃꯅꯤ꯫ ꯃꯤꯁꯛ ꯑꯃꯅꯤ꯫ ꯃꯥꯅ ꯆꯤꯐ ꯁꯦꯀ꯭ꯔꯦꯇꯔꯤ ꯑꯣꯏꯔꯤꯉꯩꯗꯗꯤ ꯃꯅꯤꯄꯨꯔꯒꯤ ꯃꯅꯤ ꯂꯥꯎꯟꯗꯔꯤꯡ ꯑꯦꯛ ꯍꯥꯏꯅ ꯑꯃ ꯁꯦꯝꯃꯒ ꯑꯩꯈꯣꯏꯒꯤ ꯑꯣꯐꯤꯁꯤꯌꯦꯜꯁꯤꯡꯒꯤ ꯃꯔꯛꯇꯒꯤ ꯁꯦꯜ ꯍꯦꯟꯅ ꯂꯧꯊꯣꯛꯑꯝꯕ, ꯑꯗꯨ ꯇꯧꯕ ꯃꯌꯥꯝ ꯔꯤꯀꯣꯚꯔ ꯇꯧꯔꯝꯕꯗꯣ ꯃꯥꯅ ꯆꯤꯐ ꯁꯦꯀ꯭ꯔꯦꯇꯔꯤ ꯑꯣꯏꯕ ꯃꯇꯝ ꯇꯧꯔꯝꯕꯅꯤ꯫ ꯑꯗꯣ ꯁꯣꯝꯗ ꯆꯠꯈ꯭ꯔꯀꯥꯟꯗꯁꯨ ꯃꯥꯒꯤ ꯍꯥꯟꯅꯗꯒꯤ ꯄꯥꯝꯖꯕꯗꯣ ꯑꯗꯨꯝ ꯃꯈꯥ ꯆꯠꯊꯔꯛꯄ ꯑꯣꯏꯅꯦꯅ ꯈꯜꯂꯤ꯫ ꯑꯗꯨꯒ ꯂꯧꯊꯣꯛꯈꯤ ꯍꯥꯏꯔꯤꯕ ꯁꯦꯟꯐꯝ ꯔꯤꯀꯣꯚꯔ ꯇꯧꯕ ꯍꯥꯏꯁꯤꯃꯛꯇꯤ ꯇꯧꯐꯝ ꯊꯣꯛꯄ ꯄꯣꯠ ꯑꯃ ꯑꯣꯏꯕꯅꯤꯅ ꯃꯥꯁꯨ ꯇꯧꯔꯛꯄꯅꯦꯅ ꯈꯜꯂꯤ꯫ ꯑꯗꯣ ꯁꯤꯒꯤ ꯀꯩꯅꯣꯁꯤ ꯑꯩ ꯐꯠꯇꯕꯅꯦꯅ ꯂꯧꯗꯦ, ꯑꯐꯕꯅꯦꯅ ꯂꯧꯏ꯫ ꯀꯩꯅꯣꯁꯤꯡꯅꯁꯨ, ꯑꯇꯩ ꯑꯇꯩ ꯃꯔꯤ ꯂꯩꯅꯕ ꯈꯨꯗꯤꯡꯃꯛꯅꯁꯨ ꯑꯩꯅ ꯉꯁꯤ ꯁꯦꯜꯁꯤ ꯅꯝꯊꯥꯛ ꯇꯧꯔꯒ ꯂꯥꯟꯅ ꯂꯧꯊꯣꯛꯎꯔꯒꯁꯨ ꯈꯪꯉꯀꯥꯟꯗ ꯑꯩꯉꯣꯟꯗꯒꯤ ꯑꯃꯨꯛ ꯂꯧꯈꯤꯅꯤ, ꯑꯩ ꯗꯣꯁꯥ ꯇꯥꯅꯤ, ꯑꯩ ꯋꯥꯍꯧꯅꯤ ꯍꯥꯏꯕꯒꯤ ꯋꯥꯈꯜꯂꯣꯟꯁꯤ ꯂꯩꯕꯤꯔꯦ ꯍꯥꯏꯔꯒ ꯊꯕꯛꯁꯤ ꯆꯨꯝꯅ ꯆꯨꯝꯅ ꯇꯧꯕꯅ ꯐꯕ ꯃꯥꯜꯂꯤ꯫ ꯌꯨꯅꯤꯚꯔꯁꯤꯇꯤꯁꯤ ꯊꯤꯀꯥ ꯇꯧꯐꯝ ꯑꯐꯕ ꯁꯔꯒꯒꯨꯝꯕ ꯑꯃꯅꯤ ꯀꯥꯏꯅ ꯍꯥꯏꯅꯕ ꯉꯥꯡꯅꯕ ꯂꯩꯇꯕꯁꯨ ꯅꯠꯇꯦꯕ꯫ ꯑꯗꯣ ꯈꯔꯗꯤ ꯈꯟꯊꯅꯕꯗꯤ ꯆꯨꯝꯕꯖꯥꯠꯅꯤ꯫ ꯃꯁꯤ ꯑꯩꯈꯣꯏꯒꯤ ꯁ꯭ꯇꯦꯠꯁꯤꯒꯤ ꯍꯧꯖꯤꯛ ꯑꯃꯇ ꯉꯥꯏꯔꯕ ꯁꯦꯟꯇ꯭ꯔꯦꯜ ꯌꯨꯅꯤꯚꯔꯁꯤꯇꯤ ꯍꯥꯏꯇꯥꯔꯦꯅꯦ꯫ ꯍꯧꯖꯤꯛꯄꯨꯗꯤ ꯑꯩꯈꯣꯏꯒꯤ DM ꯀꯣꯂꯦꯖꯇꯁꯨ DM university ꯂꯩꯔꯦ꯫ ꯌꯥꯝꯅ ꯃꯄꯨꯡ ꯐꯥꯕ ꯀꯩꯅꯣꯗꯤ ꯑꯣꯏꯗ꯭ꯔꯤ, ꯀꯩꯅꯣ ꯐꯦꯀꯜꯇꯤ ꯀꯩ ꯀꯩ ꯃꯁꯤꯡ ꯁꯨꯅ ꯂꯩꯕ ꯅꯠꯇꯦ꯫ ꯑꯗꯣ ꯌꯨꯅꯤꯚꯔꯁꯤꯇꯤꯗꯤ ꯑꯃꯈꯛꯇꯅꯤ, ꯑꯁꯤ ꯈꯛꯇ ꯂꯩꯖꯕ ꯄꯣꯠꯅꯤ꯫ ꯑꯁꯤ ꯌꯥꯝ ꯆꯥꯎꯈꯠꯍꯟꯕ, ꯑꯁꯤꯗꯒꯤ ꯑꯐꯕ ꯃꯍꯩꯔꯣꯏ ꯃꯌꯥꯝ ꯄꯨꯊꯣꯛꯇꯅ ꯑꯩꯈꯣꯏꯒꯤ ꯁ꯭ꯇꯦꯠꯁꯤꯗ ꯑꯇꯣꯞꯄ ꯁ꯭ꯇꯦꯠꯁꯤꯡꯗ ꯊꯕꯛ ꯏꯪꯈꯥꯡ ꯇꯧꯗꯨꯅ ꯃꯣꯏ ꯀꯥꯟꯅꯕ ꯐꯪꯕꯗꯨ ꯑꯣꯏꯍꯟꯕ ꯆꯪꯉꯤ꯫ ꯑꯗꯨꯒꯤ ꯁꯤ ꯐꯪꯅꯕ ꯍꯣꯠꯅꯕꯗ ꯌꯨꯅꯤꯚꯔꯁꯤꯇꯤꯁꯤ ꯇꯁꯦꯡ ꯇꯁꯦꯡꯕ ꯊꯤꯀꯥꯃꯛꯇ ꯇꯧꯔꯁꯨ, ꯌꯨꯝꯃꯛꯇ ꯁꯥꯔꯁꯨ, ꯄꯣꯠꯃꯛꯇ ꯂꯩꯔꯁꯨ, ꯌꯥꯝ ꯁꯦꯡꯅ ꯁꯦꯡꯅ ꯇꯧꯕ ꯀꯩꯅꯣ ꯃꯐꯝ ꯑꯃ, ꯁꯤ ꯃꯟꯗꯤꯔꯒꯨꯝꯕꯅꯤ ꯍꯥꯏꯅꯩꯗꯅ, ꯂꯥꯏꯔꯤꯛ ꯇꯝꯐꯝ ꯑꯁꯦ꯫ ꯑꯗꯨ ꯁꯨꯝꯕ ꯁꯦꯡꯉꯕ ꯃꯟꯗꯤꯔꯒꯨꯝꯕ ꯃꯐꯝꯁꯤꯗ ꯐꯠꯇꯕ, ꯑꯔꯥꯟꯕ, ꯃꯤꯅꯝ ꯁꯣꯔꯤ, ꯅꯝꯊꯥꯛ ꯅꯆꯤꯡꯕꯁꯦ ꯑꯃꯠꯇ ꯌꯥꯎꯗꯕ ꯌꯥꯝ ꯁꯦꯡꯅ ꯆꯠꯄ ꯀꯩꯅꯣ ꯑꯃ, ꯏꯟꯁꯇꯤꯇ꯭ꯌꯨꯠ ꯑꯃ ꯑꯩ ꯑꯣꯏꯍꯟꯖꯅꯤꯡꯉꯤ꯫ ꯃꯗꯨ ꯑꯣꯏꯔꯀꯥꯟꯗ ꯃꯗꯨꯒꯤ ꯃꯇꯧ ꯇꯝꯃꯒ ꯃꯗꯨꯗꯒꯤ ꯊꯣꯛꯂꯛꯄ ꯃꯌꯥꯝꯗꯨꯅ ꯑꯩꯈꯣꯏꯒꯤ ꯌꯨꯅꯤꯚꯔꯁꯤꯇꯤꯗ ꯁꯤꯒꯨꯝꯕꯁꯤ ꯌꯥꯗꯕꯅꯤ, ꯁꯤꯒꯨꯝꯕꯁꯤ ꯉꯥꯛꯇ ꯇꯧꯕꯅꯤ, ꯁꯤ ꯑꯐꯕꯅꯤ ꯍꯥꯏꯗꯅ ꯑꯇꯩ ꯑꯇꯩꯗ ꯃꯥꯅ ꯃꯇꯨꯡꯗ ꯃꯥꯅ ꯊꯕꯛ ꯇꯧꯔꯛꯄ ꯃꯇꯝꯗ ꯃꯗꯨꯒꯤ ꯋꯥꯈꯜꯂꯣꯟ ꯃꯥꯒꯤ ꯀꯩꯅꯣꯗꯨ ꯏꯜꯂꯒ ꯆꯠꯄ ꯉꯝꯖꯅꯕ ꯁꯤ ꯌꯥꯝ ꯁꯦꯡꯕ ꯀꯩꯅꯣ ꯑꯃ ꯑꯣꯏꯅ ꯂꯩꯍꯟꯅꯤꯡꯉꯤ꯫ ꯃꯁꯤ ꯂꯩꯅꯕ ꯍꯣꯠꯅꯕꯗ ꯀꯩꯅꯣꯅ ꯑꯩꯈꯣꯏꯒꯤ ꯑꯦꯗꯃꯤꯅꯤꯁꯇ꯭ꯔꯦꯇꯔꯅ ꯃꯥꯒꯤ ꯑꯉꯝꯕ ꯊꯥꯛꯇ ꯂꯧꯕꯤꯔꯛꯑꯒꯗꯤ, ꯃꯥꯒꯤ ꯊꯧꯗꯥꯡ ꯂꯧꯕꯤꯔꯛꯑꯒꯗꯤ ꯁ꯭ꯇꯦꯠꯀꯤ ꯑꯣꯏꯅ, ꯃꯤꯌꯥꯝꯒꯤ ꯑꯣꯏꯅ, ꯃꯍꯩꯔꯣꯏꯁꯤꯡꯒꯤ ꯑꯣꯏꯅ ꯑꯩ ꯌꯥꯝ ꯀꯥꯟꯅꯕ ꯑꯣꯏꯅꯦꯅ ꯑꯩ ꯈꯟꯖꯩ꯫ ꯃꯤꯠꯌꯦꯡ ꯇꯥꯕꯤꯕꯁꯤꯡ, ꯃꯤꯀꯨꯞ ꯑꯃꯇꯪꯒꯤ ꯀꯥꯏꯅꯅꯕ ꯕ꯭ꯔꯦꯛ ꯂꯧꯖꯒꯦ꯫ ꯌꯥꯝ ꯊꯨꯅ ꯍꯟꯖꯔꯛꯀꯦ꯫ ꯀꯪꯂꯥ ꯐꯨꯗ ꯄ꯭ꯔꯗꯛꯇꯤ ꯏꯔꯝꯗꯝꯒꯤ ꯑꯁꯦꯡꯕ ꯃꯍꯥꯎꯅꯤ꯫ ꯌꯦꯡꯕꯤꯌꯨ, ꯒꯥꯔꯂꯤꯛ ꯃꯤꯛꯁꯆꯔ ꯈꯛꯇ ꯅꯠꯇꯅ ꯀꯪꯂꯥꯒꯤ ꯑꯅꯧꯕ ꯐꯨꯗ ꯑꯥꯏꯇꯦꯝꯁꯤꯡꯒꯤ ꯃꯍꯥꯎ ꯈꯪꯂꯕꯗ ꯉꯥꯎꯔꯣꯏꯗꯕ ꯀꯅꯥꯕꯨ ꯂꯩꯕꯒꯦ? ꯀꯪꯂꯥ꯫ Studio 11, India's favorite salon and spa, now at Imphal. Our services are haircut, hair straightening, global color, body spa, hair spa, waxing, threading, facial and treatment, hand and feet care, makeup. Body massage. Studio 11, Salon and Spa, Imphal. Look fabulous. Fitness World Building, Singjamei Mathak Chongtham Leikai, Imphal West. Phone number 0385 2440164. ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯇꯔꯥꯝꯅ ꯑꯣꯛꯆꯔꯤ꯫ ꯇꯥꯃꯣ, ꯃꯈꯥ ꯇꯥꯔꯛꯄꯁꯤꯗꯤ ꯑꯩꯈꯣꯏ ꯏꯝꯐꯥꯜ ꯃꯣꯔꯦ ꯂꯝꯕꯤ ꯄꯔꯤꯡꯁꯤ, ꯇꯥꯃꯣ, ꯑꯩꯈꯣꯏ ꯑꯆꯧꯕ ꯗ꯭ꯔꯒ ꯀꯔꯕꯥꯔ ꯇꯧꯕꯁꯤꯡꯒꯤ ꯑꯣꯏꯕ ꯑꯩꯈꯣꯏ ꯗ꯭ꯔꯒꯀꯤ ꯂꯝꯕꯤ ꯑꯃ ꯑꯣꯏꯔꯛꯄꯒꯤ ꯄꯥꯎ ꯑꯃ ꯑꯩꯈꯣꯏ ꯂꯥꯟꯄꯥꯎ, ꯁꯅꯥ ꯂꯩꯕꯥꯛ ꯄꯥꯎꯆꯦꯗ ꯇꯥꯃꯣ ꯀꯣꯠ ꯇꯧꯔ ꯐꯣꯡꯉꯤ, ꯇꯥꯃꯣ꯫ ꯑꯗꯨ ꯍꯧꯖꯤꯛ ꯏꯝꯐꯥꯜ ꯃꯣꯔꯦ ꯂꯝꯕꯤ ꯄꯔꯤꯡꯁꯦ ꯑꯩꯈꯣꯏ ꯃꯦꯟꯂꯦꯟ ꯏꯟꯗꯤꯌꯥꯅ ꯑꯩꯈꯣꯏꯒꯤ ꯃꯌꯥꯏ ꯀꯥꯕ ꯗ꯭ꯔꯒꯀꯤ ꯂꯂꯣꯟꯐꯝ ꯑꯃ ꯑꯣꯏꯅ ꯎꯔꯛꯄ꯫ ꯑꯗꯣ ꯑꯃꯨꯛ ꯅꯥꯀꯜ ꯑꯃꯔꯣꯝꯗ ꯑꯃꯨꯛ ꯑꯩꯈꯣꯏꯒꯤ ꯍꯥꯏꯔꯤꯕ ꯑꯥꯏꯟꯅ ꯌꯥꯗꯕ ꯄꯣꯠꯂꯝꯁꯤꯡ, ꯍꯥꯏ ꯗ꯭ꯔꯒ ꯑꯃꯁꯨꯡ ꯑꯇꯩ ꯄꯣꯠꯂꯝ ꯀꯌꯥ ꯄꯨꯊꯣꯔꯛꯄ ꯁꯤ ꯊꯤꯡꯅꯕ ꯍꯣꯠꯅꯕꯗ ꯂꯩꯔꯤꯕ ꯂꯝꯕꯤ ꯄꯔꯤꯡꯁꯤꯗ ꯂꯩꯔꯤꯕ ꯑꯁꯥꯝ ꯔꯥꯏꯐꯜꯒꯤ ꯀꯥꯡꯕꯨꯅ ꯆꯦꯛ ꯇꯧꯕꯁꯤꯅꯁꯨ ꯑꯃꯨꯛꯀ ꯍꯦꯟꯅ ꯄ꯭ꯔꯖꯥꯗ ꯆꯪꯁꯤꯟꯗ ꯑꯩꯈꯣꯏꯒꯤ ꯍꯔꯥꯁꯃꯦꯟ ꯀꯌꯥ ꯄꯤꯕꯒꯤ ꯄꯥꯎꯁꯤ ꯀꯣꯠ ꯇꯧꯔꯤ, ꯇꯥꯃꯣ꯫ ꯑꯗꯨ ꯍꯧꯖꯤꯛ ꯍꯧꯖꯤꯛꯁꯨ ꯉꯔꯥꯡ ꯅꯍꯥꯟꯗꯁꯨ ꯑꯩꯈꯣꯏꯒꯤ ꯃꯣꯔꯦ ꯒꯦꯠ ꯅꯝꯕꯔ 1ꯗ ꯑꯩꯈꯣꯏꯒꯤ ꯊꯕꯛ ꯇꯧꯔꯤꯕꯁꯤꯡ, ꯈꯨꯟꯖꯥꯁꯤꯡ, ꯆꯠꯊꯣꯛ ꯆꯠꯁꯤꯟ ꯇꯧꯕ ꯂꯦꯕꯔꯁꯤꯡꯗꯁꯨ ꯑꯁꯥꯝ ꯔꯥꯏꯐꯜꯅ ꯑꯀꯟꯕ ꯑꯩꯈꯣꯏꯒꯤ ꯑꯣꯠ ꯅꯩꯕꯃꯛ ꯅꯠꯇ꯭ꯔꯒꯁꯨ ꯑꯊꯤꯡꯕ ꯂꯥꯛꯄꯤ ꯍꯥꯏꯕꯒꯤ ꯇꯥꯏꯞꯇ ꯋꯥꯐꯝ ꯂꯥꯛꯄꯗꯒꯤ ꯑꯩꯈꯣꯏꯒꯤ ꯃꯣꯔꯦꯗ ꯂꯩꯕ CSO ꯃꯌꯥꯝ ꯑꯃꯅ ꯃꯣꯔꯦꯗ ꯄꯨꯡ 48ꯒꯤ ꯕꯟ ꯐꯥꯎꯕ ꯆꯠꯊꯈꯤꯕ ꯂꯩꯈ꯭ꯔꯦ, ꯇꯥꯃꯣ꯫ ꯑꯗꯨꯒꯤ ꯃꯊꯛꯇ ꯑꯩꯈꯣꯏ ꯑꯁꯥꯝ ꯔꯥꯏꯐꯜꯒꯤ ꯀꯔꯅꯦꯜ ꯑꯃꯁꯨꯡ ꯃꯦꯖꯔ ꯂꯧꯊꯣꯛꯀꯗꯕꯅꯤ ꯍꯥꯏꯕ ꯗꯥꯕꯤ ꯐꯥꯎꯕ ꯍꯧꯖꯤꯛ ꯇꯧꯔꯤ꯫ ꯑꯗꯣ ꯃꯔꯛꯁꯤꯗ, ꯇꯥꯃꯣ, ꯑꯩꯈꯣꯏ ꯃꯣꯔꯦ ꯂꯝꯕꯤ ꯄꯔꯤꯡꯁꯤꯕꯨ ꯀꯩ ꯍꯥꯏꯅ ꯌꯦꯡꯕ ꯌꯥꯒꯦ, ꯇꯥꯃꯣ? ꯃꯣꯔꯦ ꯂꯝꯕꯤꯁꯤ ꯂꯩꯔꯝꯕꯒꯤ, ꯕ꯭ꯔꯤꯇꯤꯁ ꯃꯇꯝꯗ ꯁꯦꯝꯃꯝꯕꯅꯦ꯫ ꯂꯩꯔꯝꯕꯒꯤ ꯀꯥꯟꯅꯕ ꯃꯌꯥꯝ ꯑꯃ, ꯑꯃꯥꯡꯕ ꯃꯌꯥꯝ ꯑꯃ ꯍꯥꯏꯕꯗꯨꯅꯤ ꯂꯩꯔꯤꯁꯦ꯫ ꯃꯁꯤꯒꯤ ꯂꯝꯕꯤꯁꯤꯒꯤ ꯃꯇꯦꯡꯗꯒꯤ ꯑꯩꯈꯣꯏꯅ ꯁꯥꯎꯠ ꯏꯁ ꯑꯦꯁꯤꯌꯥꯒꯤ ꯄꯣꯠꯊꯣꯛ ꯃꯌꯥꯝ ꯑꯃ, ꯑꯗꯒꯤ ꯀꯩꯅꯣꯗꯒꯤ ꯑꯩꯈꯣꯏꯒꯤ ꯃꯌꯥꯝ ꯑꯃ ꯂꯩꯔꯤꯗꯅ ꯍꯧꯖꯤꯛ ꯑꯩꯈꯣꯏꯗꯤ ꯏꯂꯦꯛꯇ꯭ꯔꯣꯅꯤꯛꯁꯀꯤ ꯀꯩꯅꯣ ꯒꯨꯗꯁ, ꯑꯗꯒꯤ ꯑꯩꯈꯣꯏꯒꯤ ꯆꯥꯅꯅꯕ, ꯑꯗꯒꯤ ꯐꯤꯔꯣꯜ, ꯑꯗꯒꯤ ꯀꯔꯤ ꯀꯔꯤ ꯃꯌꯥꯝ ꯑꯃ ꯑꯩꯈꯣꯏ ꯀꯩꯅꯣꯗ ꯄꯨꯁꯤꯜꯂꯛꯏ꯫ ꯄꯨꯁꯤꯜꯂꯛꯏꯁꯤ ꯑꯩꯈꯣꯏꯒꯤ ꯃꯦꯟꯂꯦꯟ ꯏꯟꯗꯤꯌꯥꯗꯒꯤ ꯄꯨꯔꯛꯄꯒ ꯃꯃꯜꯁꯤ ꯌꯦꯡꯅꯕꯗ ꯇꯥꯔꯤ, ꯀ꯭ꯋꯥꯂꯤꯇꯤ ꯐꯔꯤ, ꯀꯥꯟꯅꯔꯤꯅꯤ꯫ ꯁꯤ ꯃꯌꯥꯝ ꯑꯃ, ꯀꯥꯟꯅꯕ ꯃꯌꯥꯝ ꯑꯃ ꯐꯪꯉꯤ꯫ ꯑꯗꯒꯤ ꯑꯁꯤꯒ ꯁꯝꯅꯔꯒ ꯑꯩꯈꯣꯏꯒꯤ ꯂꯣꯀꯦꯜꯒꯤ ꯃꯤ ꯃꯌꯥꯝ ꯑꯃꯁꯨ ꯑꯩꯈꯣꯏꯒꯤ ꯀꯔꯕꯥꯔ ꯇꯧꯗꯅ ꯈꯣꯠꯇꯅ ꯍꯤꯡꯅꯔꯤ꯫ ꯀꯩꯅꯣ ꯇꯧꯅꯔꯤ, ꯑꯗꯨꯝ ꯐꯅ ꯂꯩꯔꯤꯀꯣ꯫ ꯑꯃꯔꯣꯝꯗ ꯑꯃꯨꯛ ꯃꯁꯤꯅ, ꯂꯝꯕꯤꯁꯤꯅ ꯃꯔꯝ ꯑꯣꯏꯔꯒ ꯑꯩꯈꯣꯏꯒꯤ ꯅꯍꯥꯔꯣꯜ ꯃꯌꯥꯝ ꯑꯃꯈꯛꯀꯤ ꯃꯥꯡꯐꯝꯁꯨ ꯑꯣꯏ꯫ ꯑꯗꯩ ꯃꯔꯨꯑꯣꯏꯅ ꯗ꯭ꯔꯒ ꯂꯩꯔꯦ꯫ ꯁꯦ ꯄꯨꯁꯤꯜꯂꯛꯏꯕ, ꯄꯨꯊꯣꯛꯏꯕ ꯗ꯭ꯔꯒ ꯁꯨꯡꯕꯗ ꯁꯤꯖꯤꯟꯅꯕꯅꯤ ꯍꯥꯏ꯫ ꯑꯩꯈꯣꯏꯒꯤ ꯇꯦꯕ꯭ꯂꯦꯠ ꯒꯨꯂꯤ ꯃꯌꯥꯝ ꯄꯨꯂꯞ ꯄꯨꯂꯞ ꯐꯥꯏ, ꯄꯨꯁꯤꯜꯂꯤ, ꯀꯔꯕꯥꯔ ꯇꯧꯅꯩ ꯀꯔꯕꯥꯔꯗ꯫ ꯑꯗꯒꯤ ꯍꯦꯔꯣꯏꯟ ꯑꯃꯨꯛ ꯄꯨꯊꯣꯔꯛꯏ, WY ꯑꯃꯨꯛ ꯄꯨꯊꯣꯔꯛꯏ꯫ ꯑꯗꯩ ꯃꯁꯤꯗ ꯀꯔꯕꯥꯔ ꯇꯧꯕ ꯃꯤꯒꯤ ꯃꯁꯤꯡꯁꯨ ꯑꯁꯨꯝ ꯑꯁꯨꯝ ꯍꯦꯟꯒꯠꯂꯛꯄꯗꯧꯅ ꯇꯧꯏ꯫ ꯑꯗꯨꯒ ꯇꯧꯔꯤꯕꯁꯤꯡꯒꯤ ꯃꯔꯛꯁꯤꯗ ꯑꯀꯟꯕ ꯁꯛꯇꯤ ꯂꯩꯕ ꯌꯥꯎꯏ ꯍꯥꯏꯕꯁꯨ ꯐꯥꯕ ꯄꯨꯟꯕꯗ ꯌꯥꯎꯔꯛꯄꯁꯤꯅ ꯑꯗꯨꯝ ꯈꯪꯕ ꯇꯥꯛꯏ꯫ ꯉꯝꯃꯦ꯫ ꯃꯔꯝꯗꯤ ꯀꯩꯅꯣꯒꯤ ꯖꯃꯥꯗꯥꯔ ꯑꯃ ꯉꯔꯥꯡ ꯅꯍꯥꯟ ꯐꯥꯔꯦ꯫ ꯐꯥꯔꯦ, ꯃꯌꯥꯝ ꯑꯃ ꯀꯣꯟꯅꯅ꯫ ꯑꯗꯒꯤ ꯑꯩꯈꯣꯏꯒꯤ ꯀꯩꯅꯣꯗ ꯔꯥꯖꯅꯤꯇꯤꯒꯤ ꯃꯤ ꯍꯥꯏꯔꯒꯁꯨ ꯆꯥꯟꯗꯦꯜꯒꯤ ADC chairman ꯃꯥꯏ ꯃꯌꯨꯝꯗꯒꯤ ꯌꯥꯝꯃꯕ ꯐꯥꯈ꯭ꯔꯦ꯫ ꯑꯗꯨꯅ ꯁꯤꯒꯤ ꯄꯣꯠꯁꯤꯅ ꯃꯔꯝ ꯑꯣꯏꯔꯒ ꯍꯧꯖꯤꯛꯀꯤ ꯃꯅꯤꯄꯨꯔꯁꯤ ꯗ꯭ꯔꯒꯀꯤ ꯁ꯭ꯇꯦꯠ ꯇꯧꯅ ꯎꯅꯔꯦ ꯍꯥꯏꯕꯁꯤꯁꯨ ꯌꯥꯝ ꯁꯦꯡꯕ꯫ ꯑꯃꯔꯣꯝꯗ ꯑꯩꯈꯣꯏꯒꯤ ꯁꯥꯟꯅꯔꯣꯏ ꯃꯌꯥꯝ ꯑꯃꯅ, ꯑꯗꯩ ꯑꯩꯈꯣꯏꯒꯤ ꯀꯩꯅꯣꯒꯤ, ꯑꯩꯈꯣꯏꯒꯤ ꯀꯂꯥ ꯇꯧꯕ ꯃꯌꯥꯝ ꯑꯃꯅ ꯑꯩꯈꯣꯏꯕꯨ ꯋꯥꯡꯅ ꯊꯥꯡꯒꯠꯄꯤꯔꯤꯁꯦ, ꯊꯥꯡꯒꯠꯂꯝꯗꯕ ꯇꯥꯔꯒꯗꯤ ꯑꯩꯈꯣꯏꯗꯤ ꯐꯤꯕꯝ ꯑꯃꯗꯕꯨ ꯂꯩꯔꯝꯕ ꯌꯥꯏꯅꯦ꯫ ꯍꯣꯏ꯫ ꯃꯅꯤꯄꯨꯔ ꯍꯦꯛꯇ ꯃꯑꯣꯡ ꯑꯣꯏꯔꯦ, ꯆꯠꯂꯨꯅꯨ ꯍꯦ, ꯑꯗꯨꯗ ꯀꯥꯏ ꯇꯧꯕ ꯄꯣꯠ ꯑꯃ ꯑꯣꯏꯅꯕꯨ ꯂꯩꯔꯝꯕ ꯌꯥꯏ꯫ ꯁꯤꯅ ꯑꯩꯈꯣꯏꯒꯤ ꯁꯥꯟꯅꯔꯣꯏ ꯃꯌꯥꯝꯁꯤꯅ ꯑꯩꯈꯣꯏ ꯀꯩꯅꯣꯁꯤ ꯏꯖꯠ ꯐꯥꯎꯗꯤ ꯈꯔꯗꯤ ꯀꯟꯕꯤꯔꯤꯕꯅꯦꯅ ꯑꯩꯗꯤ ꯂꯧꯋꯦ꯫ ꯃꯔꯝꯗꯤ ꯅꯠꯇ꯭ꯔꯗꯤ ꯃꯅꯤꯄꯨꯔꯁꯦ ꯗ꯭ꯔꯒꯀꯤ ꯗ꯭ꯔꯒ ꯂꯣꯝꯗ ꯁꯨꯝ ꯎꯈꯤꯗꯅꯕ꯫ ꯑꯗ ꯆꯨꯝꯁꯨ ꯆꯨꯝꯃꯤꯅꯤ꯫ HIV ꯑꯦꯗꯁꯀꯤ ꯀꯩꯅꯣꯝꯗ ꯍꯥꯏꯔꯁꯨ ꯄꯤꯛꯈ꯭ꯔꯕ ꯁ꯭ꯇꯦꯠꯁꯤꯅ ꯑꯩꯈꯣꯏꯒꯤ ꯏꯟꯗꯤꯌꯥꯒꯤ ꯃꯁꯤꯡ ꯊꯤꯔꯛꯄ ꯃꯇꯝꯗ ꯑꯍꯨꯝꯁꯨꯕꯗ ꯂꯩ ꯀꯥꯏ ꯇꯧꯒꯨꯝꯕ꯫ ꯑꯗꯨꯒ ꯁꯤꯒꯤ ꯁꯨꯝ ꯃꯔꯨ ꯑꯣꯏꯅꯗꯤ ꯗ꯭ꯔꯒꯀ ꯃꯔꯤ ꯂꯩꯅꯈꯤꯕꯅꯦ ꯑꯩꯈꯣꯏꯒꯤ ꯁ꯭ꯇꯦꯠꯀꯤ HIV ꯑꯦꯗꯁꯀꯤ ꯇ꯭ꯔꯥꯟꯁꯃꯤꯁꯟꯒꯤ ꯀꯩꯅꯣꯁꯦ, ꯗ꯭ꯔꯒ ꯀꯩꯅꯣꯒꯤ ꯑꯩꯈꯣꯏꯒꯤ ꯁꯤꯔꯤꯟ ꯁꯤꯌꯥꯔ ꯇꯧꯕꯗꯒꯤ ꯃꯊꯪ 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 ꯇꯧꯔꯒ ꯑꯌꯥꯝꯕ ꯍꯦꯛꯇ ꯃꯥꯁ ꯑꯣꯏꯅ ꯁꯟꯗꯣꯛꯈꯤꯕꯒꯤ ꯃꯣꯏ ꯃꯁꯦꯟ ꯑꯌꯥꯝꯕꯅꯁꯨ ꯀꯩꯅꯣ ꯇꯧꯔꯦ ꯍꯥꯏꯕꯁꯤꯡꯁꯦ ꯗ꯭ꯔꯒ ꯆꯥꯕ꯭ꯔꯥ ꯍꯦꯛꯇ ꯍꯪꯅꯕꯅꯦꯕ, ꯆꯥꯏ ꯍꯦꯛꯇ ꯍꯥꯏꯅꯕꯅꯦꯕ꯫ ꯑꯌꯥꯝꯕꯅ ꯗ꯭ꯔꯒꯀꯤ ꯀꯩꯅꯣꯗ ꯂꯣꯏ ꯆꯠꯈꯤꯕꯅꯦꯕ꯫ ꯑꯗꯨꯅ ꯃꯌꯥꯝ ꯑꯃ ꯂꯩꯈꯤꯗ꯭ꯔꯦ꯫ ꯗ꯭ꯔꯒꯀ ꯃꯔꯤ ꯂꯩꯅꯕ ꯀꯩꯅꯣꯗ ꯂꯩꯈꯤꯗ꯭ꯔꯦ꯫ ꯁꯤ ꯃꯣꯏ ꯃꯌꯥꯝꯗꯨ ꯍꯤꯡꯉꯝꯗꯅ ꯃꯥꯏ ꯃꯥꯒꯤ ꯇꯧꯐꯝ ꯊꯣꯛꯄ ꯁꯤꯟꯊꯥ ꯑꯃꯃꯝ ꯄꯥꯡꯗꯅ ꯇꯧꯔꯝꯃꯗꯤ ꯁ꯭ꯇꯦꯠꯁꯤ ꯀꯌꯥꯝ ꯆꯥꯎꯈꯠꯀꯅꯤ? ꯃꯁꯛ ꯅꯥꯏꯕ ꯃꯌꯥꯝ ꯌꯥꯎꯈ꯭ꯔꯦ ꯂꯩꯒꯗꯕꯗꯣ, ꯕ꯭ꯔꯦꯅꯤ ꯑꯣꯏꯕ, ꯇꯨꯡꯒꯤ ꯑꯁꯥ ꯂꯩꯕ ꯃꯌꯥꯝ ꯑꯃ ꯌꯥꯎꯈ꯭ꯔꯕꯅꯦꯕ ꯂꯩꯔꯤ, ꯃꯁꯤꯡ ꯈꯪꯕ ꯅꯠꯇꯦ ꯂꯩꯈꯤꯗ꯭ꯔꯤꯁꯦ꯫ ꯗ꯭ꯔꯒ ꯑꯣꯚꯔꯗꯣꯁꯇ, ꯑꯗꯒꯤ ꯗ꯭ꯔꯒ ꯆꯥꯔꯛꯄꯗꯒꯤ, ꯀꯨꯏꯅ ꯆꯥꯔꯛꯄꯗꯒꯤ ꯃꯇꯝ ꯆꯥꯗꯅ ꯂꯩꯈꯤꯗꯕ, ꯑꯗꯒꯤ ꯀꯩꯅꯣꯗ ꯑꯩꯈꯣꯏꯒꯤ HIV ꯀꯩꯅꯣꯗ, ꯑꯦꯗꯁꯇ, ꯍꯦꯄꯥꯇꯥꯏꯇꯤꯁꯇ ꯇꯧꯗꯅ ꯆꯠꯈ꯭ꯔꯤꯕ ꯃꯌꯥꯝꯗꯨꯒꯤ ꯃꯅꯨꯡꯗ ꯌꯥꯎꯔꯤꯕ ꯑꯐꯕ ꯃꯌꯥꯝ ꯌꯥꯎꯗꯕꯗꯤ ꯌꯥꯎꯏ꯫ ꯑꯗꯨꯒꯨꯝꯕ ꯃꯌꯥꯝꯗꯨ ꯍꯧꯖꯤꯛ ꯍꯤꯡ ꯂꯩꯔꯝꯃꯗꯤ ꯁ꯭ꯇꯦꯠꯁꯤꯒꯤ ꯀꯩꯅꯣ ꯂꯟ ꯑꯣꯏꯔꯣꯏꯗ꯭ꯔꯣ? ꯑꯗꯨ ꯌꯥꯝ ꯅꯨꯡꯉꯥꯏꯇꯕ ꯄꯣꯠꯅꯤ꯫ ꯑꯗꯨꯅ ꯃꯁꯤ ꯁ꯭ꯇꯦꯠ ꯒꯚꯔꯟꯃꯦꯟꯗ ꯅꯠꯇꯦ, ꯃꯤꯌꯥꯝ ꯍꯨꯞꯅ ꯍꯧꯖꯤꯛ ꯃꯤꯌꯥꯝꯒꯤ ꯃꯔꯛꯇꯩꯁꯨ ꯀꯩꯅꯣꯒ ꯑꯣꯔꯒꯅꯥꯏꯖꯦꯁꯟ ꯁꯦꯝꯅꯕ ꯀꯗꯥ ꯂꯩꯔꯤ, ꯑꯩꯈꯣꯏ ꯀꯩꯅꯣ ꯂꯩꯔꯤ, ꯑꯩꯈꯣꯏꯒꯤ ꯑꯃꯗꯥ ꯂꯩꯔꯝꯃꯤ, ꯃꯌꯥꯏ ꯀꯥꯏꯕ ꯅꯤꯁꯥ ꯊꯤꯡꯕ, ꯑꯗꯩ ꯂꯤꯂꯣꯡꯒꯤ ꯌꯥꯝ ꯀꯟꯅ ꯍꯧꯖꯤꯛ ꯑꯟꯖꯨꯃꯥꯟ ꯂꯩꯔꯤ꯫ ꯑꯟꯖꯨꯃꯥꯟ ꯇꯧꯈ꯭ꯔꯤꯕ, ꯑꯗꯩ ꯀꯩꯅꯣꯅ ꯂꯩꯈꯤꯗ꯭ꯔꯕ ꯀꯩꯅꯣ ꯑꯂꯥꯎꯗꯤꯟ, ꯑꯩꯈꯣꯏꯒꯤ MLA, ꯃꯥꯅ ꯃꯟꯇ꯭ꯔꯤ ꯑꯣꯏꯔꯤꯉꯩꯗ ꯐꯪꯁꯟ ꯑꯃꯗ ꯉꯥꯡꯕ, ꯃꯁꯤ ꯈꯕꯔꯗꯁꯨ ꯏꯅꯈꯤꯕꯅꯤꯀꯣ꯫ ꯑꯩꯈꯣꯏꯒꯤ ꯃꯨꯁꯂꯤꯝꯁꯤꯡꯁꯦ ꯑꯗꯨ ꯇꯧꯔꯦ, ꯑꯗꯨ ꯍꯦꯛꯇ ꯑꯣꯏꯔꯝꯃꯤ, ꯑꯗꯨ ꯍꯦꯛꯇ ꯑꯣꯏꯔꯝꯃꯤ ꯍꯥꯏꯅ ꯃꯥꯅ ꯂꯥꯎꯈꯤꯕ꯫ ꯁꯦ ꯍꯥꯏꯔꯤꯁꯦ, ꯑꯗꯨ ꯍꯦꯛꯇ ꯑꯩꯈꯣꯏ ꯍꯦꯛꯇ ꯑꯣꯏꯔꯝꯃꯤ, ꯍꯦꯛꯇ ꯃꯥꯅ ꯍꯥꯏꯕꯅꯤꯀꯣ꯫ ꯃꯥꯅ ꯌꯥꯝ ꯅꯨꯡꯉꯥꯏꯖꯗꯅ ꯉꯥꯡꯈꯤ꯫ ꯐꯪꯁꯟ ꯑꯃ ꯈꯕꯔꯗ ꯏꯅꯈꯤꯕꯗꯣ꯫ ꯑꯗꯣ ꯑꯟꯖꯨꯃꯥꯟ ꯊꯣꯛꯂꯛꯏꯁꯦ ꯃꯨꯁꯂꯤꯝꯒꯤ ꯂꯨꯆꯤꯡꯕꯁꯤꯡꯒꯤ ꯃꯔꯛꯇꯒꯤ ꯁꯨꯃꯥꯏꯅ ꯁꯨꯝ ꯅꯨꯡꯉꯥꯏꯇꯕ ꯐꯣꯡꯗꯣꯛꯅꯕ ꯃꯌꯥꯝ ꯂꯩꯕꯗꯤ, "ꯑꯦ, ꯃꯁꯤ ꯑꯩꯈꯣꯏ ꯀꯟꯗꯕ ꯌꯥꯗꯦ, ꯇꯧꯗꯕ ꯌꯥꯗꯦ", ꯑꯩꯈꯣꯏ ꯖꯥꯇꯤꯒꯤ ꯏꯖꯠ ꯀꯟꯕꯒꯁꯨ ꯃꯔꯤ ꯍꯥꯏꯐꯦꯠ ꯂꯩꯅꯕ꯭ꯔꯥ ꯍꯥꯏꯅ ꯈꯟꯖꯔꯛꯑꯦꯕ ꯑꯩꯗꯤ ꯍꯧꯖꯤꯛ ꯑꯟꯖꯨꯃꯥꯟ ꯇꯧꯔꯛꯏꯁꯦ꯫ ꯁꯤ ꯇꯧꯕ ꯌꯥꯔꯣꯏ ꯍꯥꯏꯅ, ꯃꯁꯤ ꯂꯩꯕꯥꯛꯀꯤꯗꯃꯛꯇ, ꯁꯃꯥꯖꯀꯤꯗꯃꯛꯇ, ꯑꯩꯈꯣꯏ ꯐꯨꯔꯨꯞꯀꯤꯗꯃꯛꯇ ꯌꯦꯡꯉꯒ ꯃꯁꯤ ꯇꯧꯒꯗꯕꯅꯤ ꯀꯥꯏꯅ ꯇꯧꯕ꯭ꯔꯥ? ꯌꯥꯝ ꯀꯟꯅ ꯇꯧꯏ꯫ ꯑꯟꯖꯨꯃꯥꯟꯅ ꯗ꯭ꯔꯒ ꯐꯥꯕꯒꯤ ꯈꯣꯡꯖꯪ ꯌꯥꯝ ꯀꯟꯅ ꯆꯠꯊꯩ꯫ ꯑꯗꯨꯒ ꯊꯧꯕꯥꯜ ꯗꯤꯁꯇ꯭ꯔꯤꯛꯇ ꯗ꯭ꯔꯒ ꯆꯥꯎꯅ ꯆꯥꯎꯅ ꯐꯥꯔꯤꯕꯁꯤꯡꯁꯦ ꯀꯩꯅꯣꯒꯤ ꯑꯟꯖꯨꯃꯥꯟꯒꯤ ꯃꯇꯦꯡ ꯂꯣꯏ ꯌꯥꯎꯏ꯫ ꯑꯗꯣ ꯉꯔꯥꯡ ꯅꯍꯥꯟ ꯍꯦꯔꯣꯏꯟ ꯅꯝꯕꯔ ꯀꯩꯅꯣꯒꯤ ꯅꯝꯕꯔ 4 ꯁꯨꯡꯐꯝ ꯊꯨꯒꯥꯏꯕꯗꯁꯨ ꯃꯣꯏ ꯃꯇꯦꯡ ꯑꯗꯨꯝ ꯌꯥꯎꯏ꯫ ꯑꯗꯣ ꯁꯤ ꯃꯇꯥꯡꯁꯤꯗ ꯑꯃꯨꯛ ꯂꯥꯛꯆꯅꯤꯡꯉꯤꯁꯦ, ꯏꯟꯗꯤꯌꯥꯒꯤ ꯀꯔꯝꯕ ꯁ꯭ꯇꯦꯠꯇ ꯍꯦꯔꯣꯏꯟ ꯅꯝꯕꯔ 4 ꯕ꯭ꯔꯥꯎꯟ ꯁꯨꯒꯔ ꯁꯨꯡꯐꯝ ꯐꯦꯛꯇꯔꯤ ꯂꯩꯒꯦꯕ? ꯃꯅꯤꯄꯨꯔꯗ ꯊꯨꯒꯥꯏꯁꯤ ꯀꯌꯥ ꯁꯨꯔꯦ? ꯃꯥꯅꯤ꯫ ꯑꯍꯨꯝꯃꯨꯛ ꯁꯨꯔꯦ꯫ ꯑꯍꯨꯝ ꯁꯨꯔꯦ, ꯂꯤꯂꯣꯡ ꯂꯣꯏꯔꯦ, ꯁꯉꯥꯏ ꯌꯨꯝꯐꯝ ꯊꯨꯒꯥꯏꯈ꯭ꯔꯦ꯫ ꯑꯍꯨꯝꯃꯨꯛ ꯁꯨꯔꯦ꯫ ꯄꯤꯛꯈ꯭ꯔꯕ ꯁ꯭ꯇꯦꯠꯁꯦ ꯁꯤꯐꯥꯎ ꯂꯩꯈꯠꯂꯛꯏꯅꯦꯕ꯫ ꯀꯔꯤ ꯑꯣꯏꯅ ꯌꯦꯡꯉꯝꯒꯗꯒꯦ, ꯀꯔꯤ ꯑꯣꯏꯅ ꯎꯔꯝꯒꯗꯒꯦꯁꯦ, ꯑꯇꯣꯞꯄ ꯁ꯭ꯇꯦꯠꯁꯤꯡꯒꯤ ꯃꯤꯌꯥꯝꯅ ꯀꯔꯤ ꯑꯣꯏꯅ ꯎꯔꯝꯒꯗꯒꯦꯁꯦ, ꯑꯗꯨꯝ ꯁ꯭ꯋꯥꯏꯗ ꯑꯗꯨꯝ ꯊꯣꯏꯗꯣꯛ ꯈꯟꯅꯅꯤꯡꯉꯥꯏ ꯑꯣꯏꯗ꯭ꯔꯦꯅ ꯈꯜꯂꯦꯕ꯫ ꯑꯗ ꯃꯁꯤꯗꯤ ꯑꯀꯟꯕ ꯈꯣꯡꯖꯪ ꯑꯃ, ꯃꯔꯨꯑꯣꯏꯅ ꯍꯧꯒꯠꯂꯛꯏꯕ ꯅꯍꯥꯔꯣꯜꯁꯤꯡ, ꯏꯟꯈꯠꯂꯛꯏꯕꯁꯤꯡꯁꯦ ꯂꯥꯟꯅ ꯆꯠꯈꯤꯗꯅꯕ, ꯁꯣꯝꯗ ꯆꯠꯍꯟꯈꯤꯗꯅꯕ ꯑꯩꯈꯣꯏꯒꯤ ꯑꯦꯋꯥꯔꯅꯦꯁꯀꯤ ꯀꯩꯅꯣꯁꯤꯁꯨ ꯌꯥꯝ ꯀꯟꯅ ꯆꯪꯁꯤꯟꯕ, ꯁꯤ ꯊꯤꯡꯕ ꯅꯠꯇꯅ ꯑꯗꯨꯁꯨ ꯗꯔꯀꯥꯔ ꯑꯣꯏꯌꯦꯅ ꯑꯩ ꯈꯜꯂꯤ꯫ ꯑꯗꯨ ꯃꯁꯤꯗ ꯑꯄꯨꯟꯕꯒꯤ ꯈꯣꯡꯖꯪ ꯑꯃ ꯃꯊꯧ ꯇꯥꯔꯦ꯫ ꯃꯊꯧ ꯇꯥꯏ꯫ ꯇꯥꯃꯣ, ꯃꯇꯝꯁꯨ ꯂꯣꯏꯁꯤꯜꯂꯛꯑꯦ꯫ ꯑꯗꯣ ꯂꯣꯏꯁꯤꯜꯂꯛꯄꯗ ꯇꯥꯃꯣ, ꯑꯩꯈꯣꯏ ꯇꯦꯟꯇꯛꯅ ꯑꯩꯈꯣꯏ ꯕꯦꯕꯤꯁꯅꯥ ꯃꯤꯁꯤꯒꯤ ꯑꯩꯈꯣꯏ ꯃꯤꯌꯥꯝꯅ ꯑꯆꯨꯝꯕ ꯂꯥꯟ ꯄꯨꯊꯣꯛꯅꯕ ꯈꯨꯠꯊꯥꯡ ꯆꯔꯥ ꯍꯦꯟꯕ ꯆꯪꯁꯤꯜꯂꯤ, ꯑꯗꯒꯤ ꯋꯥꯀꯠ ꯃꯤꯐꯝ ꯐꯝꯃꯤ, ꯔꯦꯂꯤꯅꯆꯤꯡꯕ ꯅꯨꯃꯤꯗꯥꯡꯒꯤ ꯃꯇꯝ ꯃꯌꯥ ꯔꯦꯂꯤꯅꯆꯤꯡꯕ ꯆꯠꯂꯀꯥꯟꯗ ꯃꯥꯒꯤ ꯑꯆꯨꯝꯕ ꯃꯤꯁꯤꯁꯦ ꯄꯨꯊꯣꯛꯄꯤꯌꯣꯅ ꯁꯤꯕꯨ ꯑꯗꯨꯝ ꯂꯥꯎꯔꯤ ꯇꯥꯃꯣ꯫ ꯁꯤ ꯍꯧꯖꯤꯛ ꯕꯦꯕꯤꯁꯅꯥꯒꯤ ꯆꯪꯁꯤꯜꯂꯤꯕ ꯈꯣꯡꯖꯪꯁꯤꯒ ꯍꯧꯖꯤꯛ ꯁꯔꯀꯥꯔꯅ ꯂꯩꯔꯤꯕ ꯐꯤꯕꯝꯁꯤꯒꯗꯤ ꯀꯩ ꯍꯥꯏꯅ ꯌꯦꯡꯕ ꯌꯥꯒꯦ ꯇꯥꯃꯣ? ꯕꯦꯕꯤꯁꯅꯥꯒꯤꯁꯤ ꯀꯨꯏꯔꯦ, ꯊꯥ ꯑꯃꯗꯤ ꯃꯄꯨꯡ ꯐꯖꯅ ꯐꯥꯈ꯭ꯔꯦ, ꯇꯥꯡ 18ꯗ꯫ ꯖꯨꯂꯥꯏ ꯀꯩꯅꯣꯗ, 18ꯗ ꯊꯣꯛꯄ ꯊꯧꯗꯣꯛꯅꯤ꯫ ꯍꯧꯖꯤꯛ ꯐꯥꯎꯕ ꯆꯞ ꯆꯥꯕ ꯀꯩꯅꯣ ꯂꯩꯇꯦ꯫ ꯑꯗꯨꯒ ꯒꯚꯔꯟꯃꯦꯟꯠꯀꯤ ꯃꯥꯏꯀꯩꯗꯒꯤ CBIꯗ ꯁꯤꯟꯅꯅꯕ ꯆꯦ ꯏꯔꯦ ꯍꯥꯏꯕ ꯐꯥꯎꯗꯤ ꯂꯩ꯫ ꯑꯗꯒꯤ ꯆꯤꯐ ꯃꯤꯅꯤꯁꯇꯔꯒꯤ ꯃꯥꯏꯀꯩꯗꯒꯤ ꯍꯦꯛꯇ ꯍꯥꯏꯔꯛꯄ ꯈꯨꯗꯤꯡꯃꯛ ꯇꯧꯖꯒꯦ ꯍꯥꯏꯕꯁꯨ ꯂꯩ꯫ ꯑꯗꯨ ꯀꯩꯅꯣꯒꯤꯁꯨ ꯋꯥꯔꯤ ꯋꯥꯇꯥꯏ ꯁꯥꯟꯅꯕꯒꯤ ꯋꯥꯗꯤ ꯊꯣꯏꯗꯣꯛꯁꯨ ꯇꯥꯗꯦ꯫ CBIꯒꯤ ꯃꯥꯏꯀꯩꯗꯒꯤꯁꯨ ꯀꯦꯁꯇꯣ ꯑꯩꯈꯣꯏꯅ ꯄꯥꯏꯔꯦ, ꯏꯟꯚꯦꯁꯇꯤꯒꯦꯁꯟ ꯍꯧꯔꯅꯤ ꯍꯥꯏꯔꯛꯄꯁꯨ ꯇꯥꯗꯦ꯫ ꯑꯗꯨꯅ ꯂꯩꯔꯤꯕ ꯐꯤꯕꯝꯁꯤ ꯌꯦꯡꯉꯨꯔꯒ ꯕꯦꯕꯤꯁꯅꯥꯒꯤ ꯀꯩꯅꯣꯁꯤ ꯅꯨꯡꯉꯥꯏꯇꯕ ꯐꯥꯎꯏ꯫ ꯂꯣꯏꯁꯤꯟꯅꯅꯕ ꯑꯃꯅꯁꯨ ꯑꯃꯅꯁꯨ ꯍꯣꯠꯅꯕꯤꯕ, ꯑꯗꯨꯒ ꯉꯁꯥꯏꯒꯤ ꯕꯦꯕꯤꯁꯅꯥꯒꯤ, ꯃꯥ ꯂꯩꯈꯤꯗ꯭ꯔꯕ ꯕꯦꯕꯤꯁꯅꯥꯒꯤꯗꯃꯛ ꯃꯤꯌꯥꯝꯅ, ꯒꯚꯔꯟꯃꯦꯟꯠꯅ, ꯁ꯭ꯀꯨꯜꯅ, ꯏꯃꯨꯡ ꯃꯅꯨꯡꯅ, ꯂꯩꯀꯥꯏꯅ, ꯖꯦꯁꯤꯅ ꯀꯩ ꯇꯧꯕ ꯌꯥꯕꯒꯦ, ꯃꯥꯒꯤ ꯅꯤꯡꯁꯤꯡꯍꯧꯅꯅꯕ ꯃꯇꯝ ꯄꯨꯝꯕꯗ ꯃꯥꯕꯨ ꯅꯤꯡꯁꯤꯡꯍꯧꯅꯅꯕ, ꯅꯤꯡꯁꯤꯡꯗꯨꯅ ꯂꯩꯍꯧꯅꯕ ꯃꯥꯒꯤ ꯅꯤꯡꯁꯤꯡ ꯈꯨꯗꯝ ꯀꯩ ꯇꯧꯕ ꯌꯥꯕꯒꯦ ꯍꯥꯏꯕꯅꯆꯤꯡꯕꯁꯨ ꯑꯩꯗꯤ ꯈꯟꯅꯍꯟꯅꯤꯡꯉꯤ꯫ ꯁꯦ ꯅꯦꯇꯥꯖꯤ ꯂꯩꯈꯤꯗꯕꯒꯤ ꯃꯨꯔꯇꯤ ꯅꯦꯇꯥꯖꯤꯒꯤ ꯁ꯭ꯀꯨꯜꯗ, ꯗꯣꯟ ꯕꯣꯁꯀꯣ ꯁ꯭ꯀꯨꯜꯗ ꯁꯥꯕꯅꯤ꯫ ꯁꯦ ꯁꯨꯃꯥꯏꯅꯕꯨ ꯇꯧꯕ ꯑꯣꯏꯔꯁꯨ ꯑꯃ ꯁꯨꯝ ꯏꯔꯥꯡ ꯍꯧꯗꯅ ꯈꯣꯠꯇꯅ ꯁꯨꯝ ꯁꯨꯝ ꯇꯧꯗꯅ ꯂꯩꯗꯧ ꯁꯔꯨꯛꯄꯨꯗꯤ, ꯑꯁꯦ ꯂꯩꯒꯅꯨ ꯍꯥꯏꯕ ꯅꯠꯇꯦꯀꯣ, ꯑꯩꯁꯦ ꯂꯥꯟꯅ ꯀꯩꯅꯣꯗꯤ ꯅꯠꯇꯦ ꯑꯩꯅ ꯍꯥꯏꯖꯔꯤꯁꯦ꯫ ꯃꯍꯥꯛꯀꯤ ꯅꯤꯡꯁꯤꯡ ꯈꯨꯗꯝ ꯑꯣꯏꯕ ꯌꯥꯕ ꯑꯃꯈꯛ ꯇꯧꯔꯒ ꯇꯨꯡꯒꯤ ꯃꯤꯔꯣꯜ ꯐꯥꯎꯅꯁꯨ ꯈꯪꯍꯧꯕ, ꯑꯗꯒꯤ ꯃꯥꯒꯤ ꯀꯩꯅꯣꯗꯨꯅ ꯃꯔꯝ ꯑꯣꯏꯔꯒ ꯁꯦ ꯆꯍꯤ ꯈꯨꯗꯤꯡꯒꯤ ꯕꯦꯕꯤꯁꯅꯥꯒꯤ ꯃꯥꯏ ꯗꯦꯠ ꯑꯦꯅꯤꯚꯔꯁꯔꯤ ꯄꯥꯡꯊꯣꯛꯄ ꯌꯥꯏ꯫ ꯃꯗꯨ ꯄꯥꯡꯊꯣꯛꯄꯗꯨꯅ ꯑꯦꯋꯥꯔꯅꯦꯁ ꯑꯃꯁꯨ ꯃꯌꯥꯝꯗ ꯃꯦꯁꯦꯖ ꯑꯃ ꯄꯤꯅꯤ꯫ ꯁꯤꯒꯨꯝꯕ ꯕꯦꯕꯤꯁꯅꯥꯁꯦ ꯁꯤꯒꯨꯝꯕ ꯊꯧꯗꯣꯛꯇ ꯂꯩꯈꯤꯗꯕꯅꯤ, ꯃꯗꯨꯒꯤ ꯊꯧꯗꯣꯛꯇꯨꯅ ꯃꯔꯝ ꯑꯣꯏꯔꯒ ꯁꯤꯒꯨꯝꯕ ꯃꯌꯥꯝ ꯑꯃ ꯂꯩꯈꯤꯕꯅꯤ ꯍꯥꯏꯕꯅꯆꯤꯡꯕ ꯅꯤꯡꯁꯤꯡꯕ ꯌꯥꯏ꯫ ꯑꯗꯨ ꯀꯔꯦꯛꯇꯤꯞ ꯃꯤꯖꯔ ꯂꯧꯅꯕꯒꯤ ꯋꯥꯈꯜꯂꯣꯟꯗꯨꯁꯨ ꯃꯌꯥꯝꯗ ꯑꯗꯨꯝ ꯂꯥꯛꯄ ꯌꯥꯏ ꯍꯥꯏꯖꯔꯤꯕ꯫ ꯑꯗꯨꯅ ꯃꯥꯒꯤꯁꯨ ꯁꯦ ꯅꯤꯡꯁꯤꯡ ꯈꯨꯗꯝ ꯑꯣꯏꯕ ꯌꯥꯕ, ꯃꯥꯕꯨ ꯅꯤꯡꯁꯤꯡꯕ ꯌꯥꯕ ꯀꯔꯤ ꯀꯩꯅꯣ ꯇꯧꯅꯕꯒꯤ ꯀꯩꯅꯣꯗꯁꯨ ꯈꯔ ꯀꯩꯅꯣ ꯁꯦꯝ ꯁꯥꯕꯤꯕ꯫ ꯁꯦꯝ ꯁꯥꯅꯤꯡꯉꯤ꯫ ꯁꯔꯀꯥꯔꯒꯤ ꯃꯥꯏꯀꯩꯗꯒꯤꯁꯨ ꯂꯪꯂꯥꯡ ꯄꯨꯊꯣꯛꯅꯕ ꯍꯣꯠꯅꯕꯤꯕ꯫ ꯍꯣꯠꯅꯕꯤꯕ꯫ ꯁꯤꯅꯤꯗ꯫ ꯇꯧꯕ ꯌꯥꯕ ꯃꯥꯒꯤꯁꯨ, ꯁꯤꯐꯥꯎ ꯇꯧꯕ ꯌꯥꯕꯁꯨ ꯇꯧꯍꯟꯅꯤꯡꯕ꯫ ꯍꯣꯏ꯫ ꯇꯥꯃꯣ, ꯌꯥꯝ ꯅꯨꯡꯉꯥꯏꯖꯩ꯫ ꯉꯁꯤ ꯇꯥꯃꯣꯒꯤ ꯑꯆꯤꯟꯕ ꯃꯌꯥꯝ ꯀꯥꯏꯊꯣꯛꯄꯤꯔꯀꯥꯟꯗ ꯑꯩꯈꯣꯏ ꯇꯣꯝ ꯇꯤꯚꯤꯒꯤ ꯗ ꯃꯣꯔꯅꯤꯡ ꯇꯣꯛ, ꯔꯥꯏꯖꯤꯡ ꯗ ꯚꯣꯏꯁꯇ ꯑꯩꯈꯣꯏ ꯂꯝꯗꯝꯁꯤꯗ ꯐꯣꯡꯉꯤꯕ ꯄꯥꯎꯆꯦꯁꯤꯡꯒꯤ ꯃꯔꯨꯑꯣꯏꯕ ꯄꯥꯎ ꯈꯔ ꯈꯟꯅꯕꯤꯅꯕꯗ ꯇꯥꯃꯣꯕꯨ ꯇꯣꯝ ꯇꯤꯚꯤ ꯃꯥꯏꯀꯩꯗꯒꯤ ꯑꯃꯨꯛ ꯍꯟꯅ ꯊꯥꯒꯠꯆꯕ ꯐꯣꯡꯗꯣꯛꯆꯔꯤ꯫ ꯃꯤꯠꯌꯦꯡ ꯇꯥꯕꯤꯔꯤꯕꯁꯤꯡ, ꯉꯁꯤꯒꯤ ꯑꯣꯏꯅꯗꯤ ꯇꯣꯝ ꯇꯤꯚꯤꯒꯤ ꯗ ꯃꯣꯔꯅꯤꯡ ꯇꯣꯛ, ꯔꯥꯏꯖꯤꯡ ꯗ ꯚꯣꯏꯁ ꯃꯇꯥꯡ ꯑꯁꯤꯗ ꯀꯥꯏꯅꯅꯕ ꯌꯥꯊꯪ ꯅꯤꯖꯔꯤ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫